ꯍꯥꯞꯆꯔꯤꯕ ꯋꯥꯔꯤꯁꯤ ꯍꯟꯖꯤꯟ ꯍꯟꯖꯤꯟ ꯍꯥꯞꯆꯕ ꯅꯠꯆꯗꯦ, ꯐꯨꯜ ꯁ꯭ꯇꯣꯔꯤ ꯑꯣꯏꯅ ꯍꯥꯞꯆꯕꯅꯤ꯫ ꯑꯍꯥꯟꯕ ꯁꯔꯨꯛ ꯇꯥꯕꯤꯈ꯭ꯔꯕ ꯏꯆꯤꯜ ꯏꯅꯥꯎꯁꯤꯡꯅ ꯃꯤꯅꯤꯠ 19 ꯐꯥꯎꯕꯗꯪ ꯆꯥꯛꯆꯤꯟꯕꯤꯔꯒ ꯃꯈꯥ ꯇꯥꯕꯤꯌꯨ꯫ ꯀꯣꯊꯨꯝ ꯍꯥꯏꯔꯤꯕ ꯅꯨꯄꯥꯁꯤ ꯌꯦꯟ ꯌꯥꯝꯅ ꯂꯣꯏꯔꯝꯃꯤ꯫ ꯃꯥꯒꯤ ꯌꯦꯟ ꯃꯌꯥꯝ ꯑꯁꯤꯗ ꯆꯥꯎꯔꯕ ꯌꯦꯟꯕꯥꯁꯤꯡꯁꯨ ꯌꯥꯎꯔꯝꯃꯤ꯫ ꯃꯥꯅ ꯂꯣꯏꯖꯔꯤꯕ ꯌꯦꯟ ꯃꯌꯥꯝ ꯑꯗꯨꯕꯨ ꯑꯇꯩꯒꯤ ꯌꯦꯟꯕꯥꯁꯤꯡꯅ ꯂꯝꯕꯥ ꯇꯧꯕꯗ ꯌꯧꯕ ꯉꯝꯂꯝꯗꯦ꯫ ꯀꯣꯊꯨꯝꯒꯤ ꯌꯦꯟ ꯁꯪꯒꯨꯗꯨ ꯎꯔꯨꯕ ꯃꯤ ꯈꯨꯗꯤꯡꯃꯛꯅ "ꯏꯁ, ꯌꯥꯝꯈ꯭ꯔꯦꯗ, ꯐꯖꯈ꯭ꯔꯦꯗ, ꯆꯥꯎꯈ꯭ꯔꯦꯗ" ꯍꯥꯏꯅꯔꯝꯃꯤ꯫ ꯅꯣꯡꯃꯒꯤ ꯅꯨꯃꯤꯠꯇ ꯃꯩꯊꯤꯜ ꯀꯧꯕ ꯅꯨꯄꯥ ꯑꯃꯅ ꯀꯣꯊꯨꯝꯒꯤ ꯌꯦꯟ ꯃꯌꯥꯝꯗꯨ ꯎꯔꯨꯕ ꯃꯇꯝꯗ ꯃꯄꯨꯛꯅꯤꯡꯗ ꯃꯑꯣꯟ ꯈꯟꯗꯨꯅ ꯃꯌꯨꯝꯗ ꯍꯜꯂꯛꯈꯤ꯫ ꯃꯊꯪꯒꯤ ꯅꯨꯃꯤꯠꯇ ꯑꯌꯨꯛ ꯑꯉꯟꯕꯗ ꯃꯥꯒꯤ ꯈꯣꯡꯒ꯭ꯔꯥꯎ ꯐꯨꯔꯤꯠ ꯇꯨꯄꯤ ꯄꯨꯝꯅꯃꯛ ꯈꯥꯎ ꯑꯃꯒꯤ ꯃꯅꯨꯡꯗ ꯍꯥꯞꯆꯤꯜꯂꯝꯃꯤ꯫ ꯑꯗꯨꯒ ꯀꯣꯊꯨꯝꯒꯤ ꯃꯌꯨꯝ ꯇꯥꯟꯅ ꯂꯥꯛꯂꯝꯃꯤ꯫ ꯀꯣꯊꯨꯝꯒꯤ ꯃꯌꯨꯝ ꯍꯦꯛ ꯌꯧꯕꯒꯗꯤ "ꯀꯣꯊꯨꯝ, ꯀꯣꯊꯨꯝ" ꯍꯥꯏꯅ ꯀꯧꯔꯒ ꯏꯃꯨꯡ ꯆꯪꯂꯛꯈꯤ꯫ ꯀꯣꯊꯨꯝꯅ "ꯑꯥꯏ ꯃꯦꯊꯤꯜ, ꯀꯔꯤ ꯇꯧꯔꯦ?" ꯑꯁꯨꯝꯅ ꯈꯨꯝꯂꯛꯄꯗ ꯃꯦꯊꯤꯜꯅ "ꯀꯣꯊꯨꯝ, ꯅꯉꯣꯟꯗ ꯑꯔꯨꯕ ꯋꯥꯔꯤ ꯈꯔ ꯁꯤꯟꯅꯔꯝꯗꯕ ꯌꯥꯗ꯭ꯔꯦ." ꯃꯗꯨꯗ ꯀꯣꯊꯨꯝꯅ "ꯃꯦꯊꯤꯜ, ꯀꯔꯤ ꯋꯥꯔꯤꯅꯣ? ꯀꯌꯥꯝ ꯂꯨꯕ ꯋꯥꯔꯤꯅꯣ?" ꯍꯪꯂꯝꯃꯤ꯫ ꯃꯦꯊꯤꯜꯅ "ꯌꯥꯝꯅ ꯂꯨꯕ ꯋꯥꯅꯤ꯫ ꯉꯁꯤꯁꯦ ꯑꯩꯍꯥꯛ ꯆꯠꯇꯕ ꯌꯥꯗꯕ ꯑꯔꯨꯕ ꯊꯕꯛ ꯑꯃ ꯂꯩꯔꯦ꯫ ꯑꯗꯨꯕꯨ ꯉꯁꯤꯁꯦ ꯑꯩꯈꯣꯏꯒꯤ ꯈꯨꯜꯗ ꯂꯝꯕꯨ ꯁꯥꯍꯦꯕ ꯂꯥꯛꯇꯧꯔꯤꯕꯅꯤ꯫ ꯆꯥꯛꯁꯨ ꯃꯁꯤꯗ ꯆꯥꯒꯗꯧꯔꯤꯕꯅꯤ꯫ ꯆꯥꯛ ꯑꯦꯟꯁꯥꯡ ꯊꯧꯔꯥꯡꯁꯨ ꯇꯧꯔꯝꯃꯨ ꯍꯥꯏꯗꯨꯅ ꯑꯩꯉꯣꯟꯗ ꯄꯥꯎ ꯊꯥꯔꯛꯄꯅꯤ꯫ ꯑꯩꯈꯣꯏꯒꯤ ꯈꯨꯜꯒꯤ ꯂꯝꯒꯤ ꯃꯔꯝꯗ ꯂꯥꯛꯇꯧꯔꯤꯕꯅꯤ꯫ ꯑꯗꯨꯕꯨ ꯑꯩꯍꯥꯛ ꯆꯠꯊꯣꯛꯈ꯭ꯔꯕꯁꯨ ꯅꯪꯅ ꯐꯅꯅꯕ ꯁꯦꯕꯥ ꯇꯧꯕꯤꯔꯝꯃꯨ." ꯀꯣꯊꯨꯝꯅ ꯃꯗꯨ ꯇꯥꯕꯗ "ꯍꯣꯏꯅꯦ ꯍꯣꯏꯅꯦ, ꯅꯪꯅ ꯆꯠꯀꯗꯕ ꯊꯕꯛꯇꯣ ꯆꯠꯂꯨꯔꯣ꯫ ꯂꯝꯕꯨ ꯁꯥꯍꯦꯕ ꯂꯥꯛꯂꯒ ꯑꯩꯅ ꯐꯅꯅꯕ ꯇꯧꯔꯝꯂꯒꯦ" ꯍꯥꯏꯔꯝꯃꯤ꯫ ꯃꯗꯨꯗ ꯃꯦꯊꯤꯜꯅ ꯈꯨꯝꯂꯛꯈꯤ, "ꯀꯣꯊꯨꯝ, ꯅꯪꯅ ꯐꯅꯅꯕ ꯇꯧꯍꯧꯒꯦꯗꯤ ꯍꯥꯏꯔꯒ ꯅꯪꯒꯤ ꯍꯧꯅꯕꯤꯗꯣ ꯑꯃꯨꯛ ꯇꯧꯔꯨꯗꯨꯅ ꯂꯝꯕꯨ ꯁꯥꯍꯦꯕꯄꯨ ꯁꯥꯎꯍꯜꯂꯝꯒꯅꯤꯀꯣ꯫ ꯑꯩꯈꯣꯏꯒꯤ ꯆꯤꯡꯒꯤ ꯑꯣꯏꯕ ꯂꯝꯒꯤ ꯑꯣꯏꯅꯗꯤ ꯂꯝꯕꯨ ꯍꯥꯏꯕꯁꯤꯅ ꯈ꯭ꯋꯥꯏꯗꯒꯤ ꯆꯥꯎꯔꯤꯕꯅꯤꯗꯣ꯫ ꯅꯁꯥꯗꯣ ꯆꯃꯣꯠ ꯂꯩꯔꯝꯒꯅꯨ꯫ ꯅꯤꯡꯊꯤꯅ ꯏꯔꯨꯖꯔꯒ ꯐꯤ ꯑꯍꯟꯕ ꯁꯦꯠꯂꯝꯃꯨ꯫ ꯀꯣꯛꯇ ꯑꯩꯈꯣꯏꯒꯤ ꯆꯠꯅꯕꯤ ꯁꯝꯄ꯭ꯔꯦꯠ ꯍꯥꯞꯂꯒ ꯃꯍꯥꯛ ꯂꯥꯛꯄ ꯉꯥꯏꯔꯝꯃꯨ." ꯑꯁꯨꯝꯅ ꯁꯤꯟꯅꯔꯝꯃꯤ꯫ ꯀꯣꯊꯨꯝꯁꯨ ꯃꯦꯊꯤꯜꯅ ꯁꯤꯟꯅꯔꯝꯕꯁꯤꯡ ꯑꯗꯨꯒꯤ ꯃꯑꯣꯡꯗ ꯉꯥꯏꯔꯒ ꯂꯩꯍꯧꯔꯝꯃꯤ꯫ ꯃꯦꯊꯤꯜ ꯃꯥꯒꯤ ꯈꯨꯜꯗꯒꯤ ꯈꯔ ꯂꯥꯞꯅ ꯆꯠꯂꯒ ꯂꯝꯈꯥꯡꯗ ꯄꯜꯂꯝꯃꯤ꯫ ꯃꯥꯒꯤ ꯈꯥꯎꯗꯒꯤ ꯃꯐꯤ ꯃꯔꯣꯜꯗꯨ ꯂꯧꯊꯣꯛꯂꯒ ꯃꯐꯤ ꯍꯣꯡꯗꯣꯛꯂꯝꯃꯤ꯫ ꯃꯌꯨꯝꯗꯒꯤ ꯁꯦꯠꯂꯛꯄ ꯐꯤꯔꯣꯜꯁꯤꯡꯗꯨ ꯂꯧꯊꯣꯛꯂꯒ ꯃꯍꯥꯛꯀꯤ ꯈꯥꯎꯗꯨꯗ ꯍꯥꯞꯆꯤꯜꯂꯝꯃꯤ꯫ ꯍꯣꯡꯗꯣꯛꯈꯤꯕ ꯐꯤꯔꯣꯜ ꯌꯥꯎꯕ ꯈꯥꯎ ꯃꯆꯥ ꯑꯗꯨꯗꯤ ꯂꯝꯕꯤꯗꯨꯒꯤ ꯆꯤꯗꯥꯏꯗ ꯂꯣꯠꯁꯤꯜꯂꯝꯃꯤ꯫ ꯃꯦꯊꯤꯜ ꯍꯧꯖꯤꯛꯇꯤ ꯂꯝꯕꯨ ꯁꯥꯍꯦꯕ ꯑꯃꯒꯤ ꯁꯛꯇꯝ ꯂꯧꯔꯒ ꯂꯝꯂꯛꯇꯒꯤ ꯆꯩ ꯑꯃ ꯊꯤꯔꯨꯔꯒ ꯆꯩꯁꯨ ꯑꯣꯏꯅ ꯁꯨꯔꯒ ꯈꯨꯜ ꯇꯝꯅ ꯂꯥꯛꯂꯝꯃꯤ꯫ ꯀꯣꯊꯨꯝꯁꯨ ꯂꯝꯕꯨ ꯁꯥꯍꯦꯕ ꯂꯥꯛꯂꯒꯅꯤ ꯍꯥꯏꯗꯨꯅ ꯄꯔꯞ ꯃꯈꯣꯡ ꯃꯈꯨꯠ ꯆꯥꯝꯊꯣꯛꯂꯝꯃꯤ꯫ ꯃꯀꯣꯛ ꯇꯨꯝꯊꯣꯛꯇꯨꯅ ꯁꯝꯆꯦꯠ ꯍꯥꯠꯇꯣꯛꯂꯒ ꯃꯀꯣꯛꯇ ꯁꯝꯄ꯭ꯔꯦꯠ ꯐꯖꯅ ꯍꯥꯞꯂꯒ ꯂꯝꯕꯨ ꯂꯥꯛꯄ ꯉꯥꯏꯔꯝꯃꯤ꯫ ꯃꯤꯠꯀꯨꯞ ꯈꯔꯒꯤ ꯃꯇꯨꯡꯗꯗꯤ ꯂꯝꯕꯨ ꯁꯥꯍꯦꯕ ꯈꯨꯜ ꯌꯧꯔꯛꯈꯤ꯫ ꯂꯝꯕꯨ ꯁꯥꯍꯦꯕꯅ ꯃꯦꯊꯤꯜꯒꯤ ꯃꯌꯨꯝ ꯃꯄꯥ ꯌꯧꯔꯛꯄ ꯀꯥꯟꯗ ꯈꯣꯟꯖꯦꯜ ꯍꯧꯅ "ꯃꯦꯊꯤꯜ, ꯃꯦꯊꯤꯜ, ꯑꯩ ꯌꯧꯔꯛꯂꯦ" ꯑꯁꯨꯝꯅ ꯀꯧꯔꯝꯃꯤ꯫ ꯂꯝꯕꯨꯅ ꯀꯧꯔꯛꯄꯒꯤ ꯈꯣꯟꯖꯦꯜ ꯇꯥꯕꯗ ꯀꯣꯊꯨꯝꯅ ꯃꯥꯒꯤ ꯃꯌꯨꯝꯗꯒꯤ ꯆꯦꯟꯊꯣꯔꯛꯂꯝꯃꯤ꯫ "ꯂꯝꯕꯨ ꯁꯥꯍꯦꯕ, ꯑꯁꯣꯝꯗ ꯑꯩꯒꯤ ꯌꯨꯝꯗ ꯂꯥꯛꯄꯤꯔꯣ꯫ ꯃꯦꯊꯤꯜꯗꯤ ꯊꯕꯛ ꯑꯃꯒꯤꯗꯃꯛ ꯆꯠꯇꯕ ꯌꯥꯗꯕꯗꯒꯤ ꯆꯠꯊꯣꯛꯈ꯭ꯔꯦ" ꯍꯥꯏꯔꯝꯃꯤ꯫ ꯑꯁꯨꯝꯅ ꯂꯝꯕꯨ ꯁꯥꯍꯦꯕꯇꯨ ꯀꯣꯊꯨꯝꯒꯤ ꯃꯌꯨꯝꯗ ꯂꯥꯛꯄꯤꯅꯕ ꯀꯧꯔꯝꯃꯤ꯫ ꯃꯦꯊꯤꯜꯗꯤ ꯊꯕꯛ ꯑꯃꯒꯤꯗꯃꯛꯇ ꯆꯠꯊꯣꯛꯈ꯭ꯔꯦ ꯍꯥꯏꯕꯗꯨ ꯍꯦꯛ ꯇꯥꯔꯨꯕꯗ ꯂꯝꯕꯨꯗꯨ ꯃꯥꯒꯤ ꯃꯈꯨꯠꯇ ꯄꯥꯏꯔꯤꯕ ꯆꯩꯁꯨ ꯑꯗꯨꯅ ꯂꯩꯃꯥꯏꯗ ꯄꯣꯞ ꯊꯥꯔꯒ ꯁꯥꯎꯅ ꯍꯥꯏꯔꯝꯃꯤ, "ꯀꯔꯤ? ꯂꯝꯕꯨ ꯑꯩꯅ ꯍꯥꯏꯈꯤꯕ ꯆꯦꯟꯈꯤꯕ ꯄꯥꯎꯕꯨ ꯊꯋꯥ ꯁꯥꯗꯕ? ꯃꯍꯥꯛꯇꯨ ꯂꯝꯕꯨ ꯑꯩꯕꯨ ꯀꯔꯤ ꯑꯣꯏꯅ ꯈꯜꯂꯕ꯭ꯔꯥ?" ꯂꯝꯕꯨꯗꯨ ꯌꯥꯝꯅ ꯁꯥꯎꯈ꯭ꯔꯦ ꯍꯥꯏꯕ ꯀꯣꯊꯨꯝꯅ ꯈꯪꯂꯝꯃꯤ꯫ ꯃꯔꯝ ꯑꯗꯨꯅ ꯃꯍꯥꯛ ꯌꯥꯝꯅ ꯄꯥꯈꯠꯂꯝꯃꯤ꯫ ꯑꯗꯨꯕꯨ ꯂꯝꯕꯨ ꯁꯥꯍꯦꯕꯇꯨ ꯁꯥꯎꯅ ꯀꯣꯊꯨꯝꯒꯤ ꯃꯌꯨꯝ ꯇꯥꯟꯅ ꯂꯥꯛꯂꯝꯃꯤ꯫ ꯂꯝꯕꯨ ꯁꯥꯍꯦꯕ ꯑꯗꯨꯅ ꯀꯣꯊꯨꯝꯒꯤ ꯃꯌꯨꯝ ꯍꯦꯛ ꯌꯧꯕ ꯀꯥꯟꯗꯗꯤ ꯀꯣꯊꯨꯝꯅ ꯂꯝꯕꯨꯒꯤꯗꯃꯛ ꯐꯛ ꯊꯥꯔꯝꯃꯤ꯫ ꯂꯝꯕꯨ ꯁꯥꯍꯦꯕ ꯐꯛ ꯑꯁꯤꯗ ꯐꯝꯕꯤꯌꯨ ꯍꯥꯏꯖꯔꯝꯃꯤ꯫ ꯂꯝꯕꯨ ꯑꯗꯨꯅ ꯀꯣꯊꯨꯝꯗ ꯍꯥꯏꯔꯛꯈꯤ, "ꯐꯛꯇꯣ ꯌꯨꯡꯅ ꯊꯥꯎ." ꯀꯣꯊꯨꯝꯅ ꯐꯛꯇꯨ ꯌꯨꯡꯅ ꯑꯃꯨꯛ ꯊꯥꯔꯝꯃꯤ꯫ "ꯂꯝꯕꯨ ꯁꯥꯍꯦꯕ, ꯐꯛ ꯌꯨꯡꯅ ꯊꯥꯖꯔꯦ, ꯐꯝꯕꯤꯔꯣ" ꯍꯥꯏꯖꯔꯨꯕꯗ "ꯐꯛ ꯐꯩꯅ ꯊꯥꯎ" ꯑꯃꯨꯛ ꯍꯥꯏꯔꯛꯈꯤ꯫ ꯀꯣꯊꯨꯝꯅ ꯐꯛꯇꯨ ꯐꯩꯅ ꯑꯃꯨꯛ ꯊꯥꯔꯝꯃꯤ꯫ ꯐꯛꯇꯨ ꯐꯩꯅ ꯊꯥꯔꯤꯕꯗꯨ ꯎꯕꯗ ꯑꯃꯨꯛꯀꯁꯨ ꯆꯦꯞꯅ ꯊꯥꯎ ꯑꯃꯨꯛꯁꯨ ꯍꯥꯏꯔꯛꯂꯕꯗ ꯀꯣꯊꯨꯝꯅ ꯃꯥꯒꯤ ꯋꯥꯈꯜꯗ ꯁꯥꯎꯅꯤꯡꯕ ꯄꯣꯛꯂꯝꯃꯤ꯫ ꯃꯔꯝ ꯑꯗꯨꯅ ꯃꯔꯤꯡꯂꯣꯟꯗ "ꯃꯁꯤꯒꯤ ꯂꯝꯕꯨ ꯑꯁꯤꯕꯨ ꯋꯥ ꯌꯥꯝꯅ ꯄꯦꯠꯈ꯭ꯔꯦꯗ" ꯑꯁꯨꯝꯅ ꯃꯇꯣꯝꯇ ꯍꯥꯏꯖꯔꯝꯃꯤ꯫ ꯀꯣꯊꯨꯝꯅ ꯃꯔꯤꯡ ꯃꯔꯣꯟꯗ ꯉꯥꯡꯈꯤꯕꯗꯨ ꯂꯝꯕꯨꯗꯨꯅ ꯈꯔ ꯇꯥꯕ ꯁꯥꯁꯤꯟꯅꯗꯨꯅ "ꯀꯔꯤ? ꯍꯧꯖꯤꯛ ꯅꯪꯒꯤ ꯅꯔꯣꯟꯗ ꯅꯪꯅ ꯉꯥꯡꯈꯤꯕꯗꯨ ꯀꯔꯤꯅꯣ? ꯂꯝꯕꯨ ꯑꯩꯕꯨ ꯄꯜꯂꯒ ꯆꯩꯈꯤꯕ ꯅꯠꯇ꯭ꯔꯥ? ꯉꯁꯤꯗꯒꯤ ꯅꯈꯣꯏꯒꯤ ꯂꯝꯒꯤ ꯄꯇꯥ ꯀꯛꯊꯠꯂꯨꯔꯥ?" ꯑꯁꯨꯝꯅ ꯉꯥꯡꯅ ꯂꯝꯕꯨꯗꯨ ꯐꯛ ꯃꯊꯛꯇ ꯐꯝꯊꯔꯛꯂꯝꯃꯤ꯫
Kothumna pakhatcharamme maramdi ngasai methilnasu aduk phajana sinaramlaga lambu saukiduna lamgi patata akaiba laklagadra haina khanjaramme haujikti lambu sahib tu saurambadagi khara khara ingtharaklamme Kothumda asumna hairakhi Kothum aigi sak insangdi thaurang tawdibara aihak nakhoigi singsangse masi karakpada sak yamna lamle insangdi nakhoigi khulsidagi khwaidagi hena sauraba yanba ama khalaga hatlu Kothumna sahib ataidi thaurang tawba loire insangdudi yamna thuna thaurang tawjage yendi pharabra hangbada phajadi haina khumlammi maramaduna lambuna Kothumbu khuldugi yen mayamdu magi sumangda sing sahelaga loinamak kauthok halamme lambugi athang matung inna Kothumna makhoigi khuldugi yen mayamdu amata phauba chithanan thaba tawdana loinamak kauthoknaba hotnabada kayamarum wajaki singi lamdadi lambu haiba phamthon asina aroibani lambu masamakna Kothumna kauthorakhiba yen mayam adugi maraktagi apamba ama makhutna thinduna Kothumbu phahalle lambu sayapna saningduna phankiba yen adudi khuldugi khwaidagi sauraba Kothumgi yenba oiramme adubu lamgi maramda asauba miyoina chage haikrabanina pijaba taramme Kothumna magi yenba asauba dubu pharaga yamna thuna thongnanaba hotnaramme asomdana kamdauri lambudu sak lamle ensang losindibara haina Kothumda pangthauda thauramme lambu masamaksu khanglibani yendo haujiktada phakibada ngairibani thongba phaubasu haukidibani adubu sauregi matik natagana saningmanbagi matik natagana okragani nanghauraroi haibagi matagumna pangsauda saugalakpaga loinena hairakki haujik phauba thaurang loidiba asauba ama laklagani khangna mangjaunana thaurang loiramdabadi nakoina aibu thawa sadre ai chatlagani nakoigi metelduda tamlammo ai laklaga sauna hankrabani haiduna tamlammo hayeng aigi leifamda laktaba yade hairammo Kothum lambuna hairakpadu tavada kiboy lakpoy tawraga lambugi manakta changsilaklamme yamna kanna haijaduna asauba nemthanaba hotnaramme laina sinba haibadura yensangdusu singi maisak pharaba singaibak aduna ningthina sakhalakpadagi ensangdu brong sawgalaklamme makhoi anina asaubadu themnaringai ensangdusu yamna thuna munsilaklamme lambu ayobi thana saurambadu Kothumna thamjinkhiba aduda ingtharakle Kothumsu parap senkiduna ensangdu yengloba kandadi phajana mulambadu uramme adubu onthokpa haibaduni asakpa marida gi hajinkibaga pangkhak oidoribani maramdi makhoi anina asauba themnaringaida ensangda thum morok thakidaba khanghaudre Kothumna umorok asubadu hanjin hapsinkre Kothumna sak ensang thidukladuna lambugi mamangda puthoraklamme lambu sak ensangdu ubaduda asumna hairakki O methildu lajaram lavadi kaya da nungaini punna saminarabadi kaya haraujagada adubu phare Kothum methildo thabak amagidamak chathokrabasu ensang athongbado tangkhai ama khaiduklaga magidamak thamjillu lambuna hairakpagi matung inna Kothumna ensang athongbado tangkhai ama khaiduklamme methilgidamak thambikhi lambu saheb sak sathokpiro haina Kothumna haijarakpa matamda aisu sarage horel aina pukhinaba yen ama khaktanga pharosu haina Kothumbu phanki Kothum yen phaba chatkre lambuna sak sahauramme lambu sak ensang chakhom marirak ngarak tang hek hokchin bagadi ensang dhudi thumdi yauramde morok sakibana mahak saba ngamdre sak laman khibana paraphrap sasilubada morok saba sadaba khanghokhide adubu mamai thangdadi sakiba saruk aduna morok sagalaklaba adudadi mahak mai hauna sauba hauраklamme Kothumdi yen ama pharuduna puraklamme Kothum lakpa ubada lambududi saukibagi maisakne morok sabagi maisane wangang bangamdabadagi mahak mamitagi mapi zara sintharaga leiramme madu uruba matamda Kothumdu yamna pakhatlamme Kothumna khanglamme lambudu ensang morok sakibadagi mamitagi mapi taribani haibasi mahakna khanglamme maramasina mana namkhiba wayu utongdu tongjei thingjilaga lambudu thakhange haina pusilaklamme lambuna yudu ngamba makai thaklamme wangang thokpa ngamdaba makai saramba morok adu ngaihakki matungdagidi nemtharaklamme lambugi masadu nena tarakhi
ꯂꯝꯕꯨꯅ ꯏꯟꯁꯥꯡ ꯑꯊꯣꯡꯕꯗꯨꯗ ꯑꯃꯨꯛ ꯌꯦꯡ ꯀꯣꯊꯨꯝꯗ ꯑꯃꯨꯛ ꯌꯦꯡ ꯑꯃꯨꯛ ꯆꯥꯈꯤꯁꯤꯔꯥ ꯍꯥꯏꯕꯁꯨ ꯃꯣꯔꯣꯛ ꯁꯥꯒꯗꯕꯗꯨꯗ ꯑꯃꯨꯛ ꯀꯤꯖꯩ ꯆꯥꯗꯅ ꯊꯝꯈ꯭ꯔꯁꯤꯔꯥ ꯍꯥꯏꯕꯁꯨ ꯏꯟꯁꯥꯡꯗꯨ ꯑꯃꯨꯛꯁꯨ ꯄꯥꯝꯃꯨꯏ ꯉꯥꯏꯍꯥꯛꯇꯤ ꯃꯍꯥꯛ ꯈꯟꯖꯥꯟꯅꯈꯤ ꯑꯗꯨꯕꯨ ꯎꯄꯥꯏ ꯂꯩꯇ꯭ꯔꯕꯗ ꯃꯥꯅ ꯆꯥꯕꯒꯤ ꯑꯔꯦꯝꯕ ꯏꯟꯁꯥꯡꯗꯨ ꯃꯦꯊꯤꯜꯒꯤ ꯁꯔꯨꯛꯅꯤ ꯍꯥꯏꯗꯨꯅ ꯀꯣꯊꯨꯝꯕꯨ ꯊꯝꯍꯟꯈꯤ ꯂꯝꯕꯨ ꯆꯥꯛꯆꯥ ꯇꯣꯛꯄꯒꯤ ꯉꯥꯏꯍꯥꯛ ꯄꯣꯊꯥꯔꯝꯂꯒ ꯃꯥꯕꯨ ꯈꯨꯜꯒꯤ ꯄꯟꯊꯨꯡ ꯐꯥꯎꯕ ꯊꯤꯟꯗꯣꯛꯂꯣ ꯆꯠꯂꯒꯦ ꯍꯥꯏꯅ ꯀꯣꯊꯨꯝꯗ ꯍꯥꯏꯔꯝꯃꯤ ꯀꯣꯊꯨꯝꯅ ꯉꯁꯥꯏ ꯂꯝꯕꯨꯒꯤꯗꯃꯛ ꯐꯥꯔꯨꯔꯤꯕ ꯌꯦꯟꯗꯨꯗꯤ ꯃꯦꯊꯤꯜꯒꯤ ꯌꯦꯟ ꯑꯣꯏꯔꯝꯈꯤ ꯌꯦꯟꯗꯨ ꯄꯨꯅꯅꯕ ꯌꯦꯟ ꯄꯣꯂꯥꯡ ꯑꯗꯨꯁꯨ ꯈꯨꯗꯛꯇ ꯁꯥꯔꯝꯃꯤ ꯑꯗꯨꯒ ꯌꯦꯟꯗꯨ ꯄꯣꯂꯥꯡꯗ ꯅꯤꯡꯊꯤꯅ ꯍꯥꯞꯂꯒ ꯁꯦꯝ ꯁꯥꯔꯝꯃꯤ ꯂꯝꯕꯨꯗꯨ ꯆꯠꯀꯗꯕꯒꯤ ꯍꯧꯒꯠꯂꯛꯇꯨꯅ ꯃꯥꯅ ꯉꯁꯥꯏ ꯂꯥꯛꯈꯤꯕꯒꯤ ꯂꯝꯕꯤꯗꯨꯗ ꯆꯠꯄ ꯍꯧꯔꯛꯂꯝꯃꯤ ꯀꯣꯊꯨꯝꯁꯨ ꯉꯁꯥꯏꯒꯤ ꯌꯦꯟꯗꯨ ꯄꯨꯔꯒ ꯂꯝꯕꯨ ꯊꯤꯟꯗꯣꯛꯄ ꯄꯟꯊꯨꯡ ꯐꯥꯎꯕ ꯏꯟꯅꯔꯛꯈꯤ ꯃꯈꯣꯏ ꯑꯅꯤꯗꯨ ꯈꯨꯟꯒꯤ ꯄꯟꯊꯨꯡ ꯌꯧꯔꯛꯂꯦ ꯂꯝꯕꯨ ꯑꯗꯨꯅ ꯀꯣꯊꯨꯝ ꯅꯍꯥꯛ ꯂꯩꯍꯧꯔꯣ ꯉꯁꯥꯏ ꯑꯩꯅ ꯄꯨꯈꯤꯅꯕ ꯌꯦꯟ ꯑꯃ ꯊꯧꯔꯥꯡ ꯇꯧ ꯍꯥꯏꯕꯗꯨ ꯄꯨꯔꯛꯄ꯭ꯔꯥ ꯑꯁꯨꯝ ꯍꯥꯏꯗꯨꯅ ꯀꯣꯊꯨꯝ ꯂꯣꯝꯗ ꯑꯣꯟꯁꯤꯜꯂꯒ ꯍꯪꯂꯝꯃꯤ ꯀꯣꯊꯨꯝꯅ ꯃꯈꯨꯠꯇ ꯄꯥꯏꯔꯤꯕ ꯌꯦꯟ ꯄꯣꯂꯥꯡꯗꯨ ꯁꯦ ꯂꯝꯕꯨ ꯁꯥꯍꯦꯕ ꯌꯦꯟꯗꯨ ꯄꯨꯖꯔꯛꯏ ꯍꯥꯏꯗꯨꯅ ꯄꯤꯔꯨꯕ ꯀꯥꯟꯗꯗꯤ ꯂꯝꯕꯨꯒꯤ ꯃꯈꯨꯠꯅ ꯌꯦꯟꯗꯨ ꯄꯥꯏꯗ꯭ꯔꯤꯉꯩꯗ ꯃꯃꯤꯠꯅ ꯃꯨꯟꯅ ꯌꯦꯟꯗꯨꯕꯨ ꯌꯦꯡꯈꯤ ꯍꯥꯏꯔꯤꯕ ꯇꯟꯖꯥꯗꯨꯗ ꯀꯣꯊꯨꯝꯁꯨ ꯂꯝꯕꯨꯗꯨꯒꯤ ꯃꯃꯥꯏꯗ ꯃꯨꯟꯅ ꯍꯦꯛ ꯌꯦꯡꯁꯤꯜꯂꯝꯃꯤ ꯑꯗꯨꯒ ꯃꯔꯤꯡꯂꯣꯟꯗ ꯍꯥꯏꯔꯝꯃꯤ ꯂꯝꯄꯨ ꯑꯥꯔꯤ ꯀꯥꯏ ꯃꯦꯊꯤꯜ ꯅꯛꯊꯤ ꯃꯂꯩꯁꯣ ꯃꯦꯊꯤꯜꯁꯦ ꯈꯅꯛ ꯁꯤꯂꯩꯁꯣ ꯑꯁꯨꯝ ꯍꯥꯏꯗꯨꯅ ꯃꯔꯤꯡꯂꯣꯟꯗ ꯉꯥꯡꯈꯤꯕꯗꯨ ꯂꯝꯕꯨꯗꯨꯅ ꯀꯔꯤ ꯃꯦꯊꯤꯜ ꯍꯥꯏꯕ ꯑꯁꯨꯝ ꯍꯥꯏꯅ ꯈꯪꯁꯥꯎ ꯁꯥꯎꯔꯒ ꯌꯦꯟꯗꯨꯗꯤ ꯄꯨꯗꯗꯨꯅ ꯀꯣꯊꯨꯝꯒꯤ ꯃꯀꯣꯛꯇ ꯍꯥꯞꯂꯤꯕ ꯁꯝꯄ꯭ꯔꯦꯠꯇꯨꯕꯨ ꯐꯠ ꯍꯦꯛ ꯃꯨꯜꯂꯒ ꯌꯥꯝꯅ ꯀꯟꯅ ꯆꯦꯟꯈꯤ ꯀꯣꯊꯨꯝꯒꯤ ꯃꯀꯣꯛꯇ ꯍꯥꯞꯂꯤꯕ ꯁꯝꯄ꯭ꯔꯦꯠ ꯂꯤꯛꯇꯨ ꯂꯝꯕꯨꯅ ꯃꯨꯜꯂꯒ ꯆꯦꯟꯈꯤꯕꯗꯨꯗ ꯂꯥꯎꯔꯒ ꯂꯝꯕꯨꯗꯨ ꯇꯥꯟꯅ ꯍꯧꯔꯝꯃꯤ ꯀꯣꯊꯨꯝꯅ ꯐꯅ ꯀꯟꯅ ꯇꯥꯟꯅꯗꯨꯅꯁꯨ ꯂꯝꯕꯨꯗꯨꯗꯤ ꯇꯥꯟꯅꯕ ꯐꯪꯈꯤꯗ꯭ꯔꯦ ꯃꯍꯥꯛꯅ ꯇꯥꯟꯅꯕ ꯐꯪꯗ꯭ꯔꯕꯗꯨꯗ ꯃꯊ꯭ꯋꯥꯏ ꯅꯨꯡꯉꯥꯏꯇ ꯃꯌꯨꯝꯗ ꯍꯜꯂꯛꯂꯝꯃꯤ ꯂꯝꯕꯨꯗꯨ ꯀꯣꯊꯨꯝꯅ ꯇꯥꯟꯅꯔꯛꯇ꯭ꯔꯦ ꯈꯪꯂꯕꯗ ꯇꯞꯅ ꯉꯁꯥꯏ ꯃꯥꯅ ꯃꯥꯒꯤ ꯃꯐꯤ ꯃꯔꯣꯜ ꯍꯥꯞꯂꯒ ꯊꯝꯂꯝꯕ ꯃꯐꯝꯗꯨꯗ ꯂꯥꯛꯂꯝꯃꯤ ꯑꯁꯣꯝꯗ ꯀꯣꯊꯨꯝꯗꯤ ꯃꯥꯒꯤ ꯁꯝꯄ꯭ꯔꯦꯠ ꯂꯤꯛ ꯂꯥꯛꯈꯤꯕꯗꯨꯗ ꯂꯥꯛꯆꯩꯗ ꯁꯣꯜꯂꯒ ꯃꯌꯨꯝꯗ ꯏꯁꯨꯛ ꯁꯨꯛꯊꯔꯒ ꯂꯩꯔꯝꯃꯤ ꯂꯝꯕꯨ ꯉꯁꯥꯏ ꯃꯥꯅ ꯁꯦꯠꯈꯤꯕ ꯐꯤꯔꯣꯜꯗꯨ ꯑꯃꯨꯛ ꯍꯣꯡꯗꯣꯛꯂꯝꯃꯤ ꯃꯈꯨꯠꯇ ꯈꯥꯎ ꯑꯃ ꯄꯥꯏꯔꯒ ꯀꯣꯊꯨꯝꯒꯤ ꯁꯝꯄ꯭ꯔꯦꯠ ꯂꯤꯛꯇꯨ ꯄꯨꯔꯗꯨꯅ ꯃꯌꯨꯝꯂꯣꯝꯗ ꯍꯜꯂꯛꯂꯝꯃꯤ ꯃꯍꯥꯛꯅ ꯈꯨꯟ ꯍꯦꯛ ꯌꯧꯕꯒ ꯃꯥꯅ ꯄꯥꯏꯔꯤꯕ ꯃꯈꯨꯠꯇꯒꯤ ꯈꯥꯎꯗꯨ ꯃꯌꯨꯝꯗ ꯊꯝꯂꯝꯃꯤ ꯑꯗꯨꯒ ꯃꯥꯅ ꯀꯣꯊꯨꯝꯒꯤ ꯃꯌꯨꯝꯗ ꯂꯥꯛꯂꯝꯃꯤ ꯑꯗꯨꯒ ꯀꯣꯊꯨꯝꯗ ꯁꯥꯎꯅ ꯍꯥꯏꯔꯝꯃꯤ ꯑꯣ ꯀꯣꯊꯨꯝ ꯅꯍꯥꯛꯁꯤꯗꯤ ꯑꯣꯟꯊꯣꯛꯅ ꯃꯊꯣꯡ ꯆꯥꯗꯦꯗꯀꯣ ꯅꯍꯥꯛꯅ ꯃꯉꯣꯟꯗ ꯀꯔꯤ ꯍꯥꯏꯔꯨꯔꯕꯒꯦ ꯂꯃꯈꯥꯡꯗ ꯌꯥꯝꯅ ꯁꯥꯎꯅ ꯂꯥꯛꯄꯗꯨ ꯑꯩꯒ ꯊꯦꯡꯅꯍꯧꯔꯦ ꯑꯩꯅ ꯊꯦꯝꯂꯒ ꯆꯠꯍꯟꯈ꯭ꯔꯕꯅꯤ ꯅꯪꯒꯤ ꯍꯧꯅꯕꯤꯗꯣ ꯇꯧꯔꯝꯒꯅꯨꯀꯣ ꯍꯥꯏꯅ ꯀꯔꯤ ꯑꯃꯨꯛ ꯇꯧꯔꯨꯔꯕꯒꯦ ꯑꯩꯅꯕꯨ ꯊꯦꯡꯅꯍꯧꯗ꯭ꯔꯕꯗꯤ ꯑꯩꯈꯣꯏꯒꯤ ꯈꯨꯜꯒꯤ ꯂꯝꯁꯤꯗ ꯀꯔꯤ ꯑꯣꯏꯔꯝꯗꯧꯔꯤꯕꯅꯣ ꯀꯣꯊꯨꯝꯅ ꯈꯨꯝꯂꯛꯂꯝꯃꯤ ꯃꯦꯊꯤꯜ ꯅꯪꯅ ꯆꯠꯂꯝꯗꯥꯏꯗ ꯌꯥꯝꯅ ꯂꯨꯅ ꯁꯤꯟꯅꯔꯝꯕꯗꯨꯗ ꯑꯩꯁꯨ ꯌꯥꯝꯅ ꯅꯤꯡꯊꯤꯅ ꯍꯣꯠꯅꯖꯕꯅꯤ ꯂꯝꯕꯨꯗꯣ ꯅꯪꯁꯨ ꯂꯩꯔꯝꯗꯦ ꯍꯥꯏꯕꯗꯨꯗ ꯁꯥꯎꯒꯠꯈꯤꯕꯗꯒꯤ ꯎꯆꯤꯟ ꯅꯥꯆꯤꯟꯅ ꯊꯦꯝꯖꯤꯜꯂꯦ ꯑꯗꯨꯗꯒꯤꯗꯤ ꯑꯃꯨꯛꯀꯁꯨ ꯆꯥꯛ ꯏꯟꯁꯥꯡ ꯊꯨꯅ ꯊꯧꯔꯥꯡ ꯇꯧꯔꯣ ꯍꯥꯏꯔꯛꯂꯦ ꯏꯟꯁꯥꯡꯗꯤ ꯑꯩꯈꯣꯏꯒꯤ ꯈꯨꯜꯗꯒꯤ ꯈ꯭ꯋꯥꯏꯗꯒꯤ ꯆꯥꯎꯔꯕ ꯌꯦꯟꯕꯥꯗꯣ ꯆꯥꯒꯅꯤ ꯍꯥꯏꯔꯦ ꯃꯗꯨꯗ ꯑꯩꯒꯤ ꯁꯨꯃꯥꯡꯗ ꯆꯦꯡ ꯊꯥꯔꯒ ꯈꯨꯜꯒꯤ ꯌꯦꯟꯁꯤꯡꯗꯣ ꯂꯣꯏꯅꯃꯛ ꯀꯧꯊꯣꯛꯂꯦ ꯑꯩꯅ ꯀꯧꯊꯣꯛꯄ ꯌꯦꯟꯁꯤꯡꯗꯨꯒꯤ ꯃꯔꯛꯇꯒꯤ ꯈ꯭ꯋꯥꯏꯗꯒꯤ ꯑꯆꯧꯕ ꯑꯩꯒꯤ ꯌꯦꯟꯕꯥꯗꯣ ꯆꯥꯒꯦ ꯍꯥꯏꯔꯦ ꯃꯗꯨ ꯑꯩꯅ ꯌꯥꯝꯅ ꯊꯨꯅ ꯐꯥꯔꯒ ꯍꯥꯠꯇꯣꯛꯂꯦ ꯑꯗꯨꯒ ꯊꯣꯡꯅꯅꯕ ꯁꯦꯝ ꯁꯥꯔꯤꯉꯩ ꯃꯇꯝꯗ ꯆꯥꯛ ꯏꯟꯁꯥꯡ ꯄꯨꯊꯣꯔꯛꯂꯣ ꯀꯔꯤꯒꯤ ꯃꯥꯡꯖꯧꯅꯅ ꯊꯣꯡ ꯊꯥꯛꯂꯝꯗꯕꯅꯣ ꯑꯩ ꯆꯠꯂꯒꯅꯤ ꯅꯈꯣꯏꯒꯤ ꯈꯨꯜꯒꯤ ꯂꯝ ꯄꯇꯥꯗꯣ ꯃꯗꯨꯒꯤ ꯃꯔꯝꯗ ꯅꯍꯥꯛꯄꯨ ꯍꯌꯦꯡ ꯃꯥꯒꯤ ꯂꯩꯐꯝꯗ ꯂꯥꯛꯇꯕ ꯌꯥꯗꯦ ꯍꯥꯏꯔꯦ ꯑꯩꯅ ꯆꯥꯛ ꯏꯟꯁꯥꯡꯗꯣ ꯄꯔꯞ ꯊꯣꯡꯒꯠꯂꯝꯂꯒ ꯃꯥꯒꯤ ꯑꯁꯥꯎꯕꯗꯣ ꯑꯩꯒꯤ ꯉꯝꯖꯕꯤ ꯊꯥꯗꯅ ꯊꯦꯝꯕꯗꯒꯤꯗꯤ ꯎꯆꯤꯟ ꯅꯥꯆꯤꯟꯅ ꯃꯥꯒꯤ ꯑꯁꯥꯎꯕꯗꯣ ꯍꯟꯊꯔꯛꯈꯤ ꯑꯗꯨꯗꯒꯤꯗꯤ ꯏꯟꯁꯥꯡꯗꯨ ꯑꯩꯅ ꯌꯦꯡꯂꯨꯕꯗ ꯃꯨꯜꯂꯒ ꯂꯩꯔꯝꯂꯦ ꯑꯗꯨꯕꯨ ꯉꯁꯥꯏ ꯃꯥꯕꯨ ꯊꯦꯝꯅꯕ ꯍꯣꯠꯅꯔꯤꯉꯩ ꯏꯟꯁꯥꯡꯗ ꯊꯨꯝ ꯃꯣꯔꯣꯛ ꯊꯥꯛꯈꯤꯕꯗꯣ ꯀꯥꯎꯊꯣꯛꯈ꯭ꯔꯦ ꯊꯥꯛꯇ꯭ꯔꯤꯕꯣꯏ ꯅꯤꯡꯗꯨꯅ ꯑꯩꯅ ꯎ ꯃꯣꯔꯣꯛ ꯑꯁꯨꯕꯗꯣ ꯑꯅꯤꯔꯛ ꯊꯥꯛꯆꯤꯜꯂꯨꯔꯦ ꯑꯊꯣꯡꯕ ꯏꯟꯁꯥꯡꯗꯨꯒꯤ ꯇꯪꯈꯥꯏ ꯑꯃꯁꯨ ꯅꯪꯒꯤ ꯁꯔꯨꯛꯅꯤ ꯍꯥꯏꯗꯨꯅ ꯈꯥꯏꯗꯣꯛꯂꯝꯕꯅꯤ ꯑꯗꯨꯕꯨ ꯃꯦꯊꯤꯜ ꯉꯁꯤꯗꯤ ꯑꯩꯗꯤ ꯂꯨ ꯀꯣꯛꯄꯒꯤ ꯃꯊꯛꯇ ꯂꯦꯟ ꯇꯥꯏ ꯍꯥꯏꯅꯕꯒꯨꯝ ꯊꯣꯛꯈ꯭ꯔꯦ ꯃꯥꯅ ꯆꯥꯛ ꯆꯥꯕ ꯍꯧꯗ꯭ꯔꯤꯉꯩꯗ ꯑꯩꯕꯨ ꯑꯃꯨꯛꯀꯁꯨ ꯃꯌꯨꯝꯗ ꯄꯨꯈꯤꯅꯕ ꯌꯦꯟ ꯐꯥꯔꯨꯅꯕꯒꯤ ꯊꯥꯔꯝꯃꯤ ꯑꯩꯗꯤ ꯌꯦꯟ ꯐꯥꯕ ꯑꯗꯨꯃꯛ ꯆꯠꯂꯦ ꯃꯥꯗꯤ ꯆꯥꯛ ꯆꯥꯕ ꯍꯧꯔꯕ ꯖꯥꯠꯅꯤ ꯃꯥꯗꯤ ꯂꯥꯃꯜꯂꯕꯗꯨꯗ ꯄꯔꯞ ꯆꯥꯛꯇꯣ ꯆꯥꯔꯨꯔꯕ ꯃꯥꯜꯂꯦ ꯈꯔ ꯆꯥꯔꯒꯗꯤ ꯏꯟꯁꯥꯡꯗꯨ ꯃꯣꯔꯣꯛ ꯑꯌꯧꯕꯤꯗ ꯁꯥꯔꯒ ꯂꯩꯔꯝꯂꯦ ꯊꯨꯝꯗꯤ ꯊꯥꯛꯂꯝꯗ꯭ꯔꯕ ꯑꯣꯏꯕꯗꯨꯗ ꯃꯍꯥꯛꯇꯣ ꯋꯥ ꯉꯥꯡꯕ ꯊꯣꯛꯇꯕ ꯃꯈꯩ ꯃꯃꯤꯠꯇ ꯃꯄꯤ ꯁꯤꯟꯊꯔꯒ ꯂꯩꯔꯝꯃꯤ ꯃꯗꯨ ꯎꯕꯗ
ꯑꯩꯅ ꯋꯥꯌꯨ ꯎꯇꯣꯡ ꯑꯅꯝꯕ ꯑꯃ ꯄꯔꯞ ꯄꯔꯞ ꯄꯤꯊꯛꯄꯤꯔꯦ꯫ ꯑꯗꯨꯛ ꯋꯥꯅ ꯐꯖꯅ ꯑꯩꯅ ꯍꯣꯠꯅꯕꯤꯔꯒ ꯄꯟꯊꯣꯡ ꯐꯥꯎꯕ ꯃꯥꯕꯨ ꯊꯤꯟꯗꯣꯛꯄꯤꯌꯨ ꯍꯥꯏꯕꯗꯒꯤ ꯊꯤꯟꯗꯣꯛꯂꯨꯕ ꯀꯥꯟꯗꯗꯤ ꯃꯍꯥꯛꯁꯦ ꯅꯍꯥꯛꯀ ꯃꯥꯟꯅꯈ꯭ꯔꯦꯗ ꯍꯥꯏꯔꯨꯕꯗ ꯃꯥꯅ ꯐ꯭ꯔꯪ ꯂꯥꯎꯅ ꯁꯥꯎꯈꯤꯗꯨꯅ ꯑꯩꯒꯤ ꯀꯣꯛꯇꯒꯤ ꯁꯝꯄ꯭ꯔꯦꯠꯇꯣ ꯃꯥꯅ ꯃꯨꯜꯂꯒ ꯆꯦꯟꯈꯤꯕꯅꯤ꯫ ꯃꯍꯥꯛꯇꯣ ꯑꯣꯟꯊꯣꯛꯅ ꯐꯠꯈꯤꯗ꯭ꯔꯦ꯫ ꯃꯥꯕꯨ ꯁꯥꯎꯈꯤꯗꯅꯕ ꯑꯩꯅ ꯀꯌꯥꯗ ꯊꯋꯥꯏ ꯋꯥꯅ ꯍꯣꯠꯅꯖꯔꯒ ꯑꯩꯒꯤ ꯁꯝꯄ꯭ꯔꯦꯠ ꯃꯨꯟꯕꯤꯈꯤꯕ ꯃꯍꯥꯛꯇꯣ ꯐꯠꯈꯤꯗ꯭ꯔꯕ ꯂꯝꯕꯨꯅꯤ꯫ ꯑꯁꯨꯝꯅ ꯃꯍꯥꯛꯅ ꯄꯥꯎꯗꯝꯂꯝꯃꯤ꯫ ꯄꯨꯝꯅꯃꯛ ꯇꯥꯔꯕ ꯃꯇꯨꯡꯗ ꯃꯦꯊꯤꯜꯅ ꯍꯥꯏꯔꯝꯃꯤ, "ꯑꯣ ꯀꯣꯊꯨꯝ, ꯅꯪꯒꯤ ꯁꯝꯄ꯭ꯔꯦꯠ ꯂꯤꯛꯇꯣ ꯑꯩꯉꯣꯟꯗ ꯌꯥꯎꯕ ꯂꯨꯄꯥ 50ꯅ ꯍꯟꯗꯣꯛꯂꯒ ꯄꯨꯔꯛꯂꯕꯅꯤ꯫ ꯅꯪꯅ ꯑꯩꯒꯤ ꯑꯁꯪꯕ ꯂꯨꯄꯥ 50ꯗꯣ ꯍꯟꯖꯤꯜꯂꯛꯎ, ꯑꯗꯨꯒ ꯅꯪꯒꯤ ꯄꯣꯠꯇꯣ ꯂꯧꯁꯤꯜꯂꯣ꯫ ꯐꯔꯦ ꯐꯔꯦ, ꯅꯪꯁꯨ ꯅꯨꯡꯉꯥꯏꯇꯕ ꯇꯧꯔꯅꯨ꯫ ꯁꯦꯜ ꯈꯔ ꯇꯤꯡꯂꯕꯁꯨ ꯄꯣꯠ ꯐꯪꯍꯧꯕꯁꯦ ꯂꯥꯏꯕꯛ ꯐꯔꯕꯅꯤ꯫ ꯑꯩꯅ ꯉꯁꯥꯏꯁꯨ ꯍꯥꯏꯔꯝꯕꯗꯨꯅꯤ, ꯂꯝꯕꯨꯗꯣ ꯌꯥꯝꯅ ꯁꯥꯎꯒꯟꯕ ꯃꯤꯇꯥꯅꯤ ꯍꯥꯏꯔꯝꯂꯦꯗꯅ꯫ ꯉꯁꯥꯏ ꯑꯩꯒꯤ ꯌꯦꯟꯁꯥꯡ ꯁꯔꯨꯛ ꯈꯥꯛꯂꯝꯃꯤ ꯍꯥꯏꯕꯗꯨꯕꯨ ꯐꯔꯦ, ꯉꯁꯤꯒꯤ ꯅꯨꯃꯤꯗꯥꯡꯁꯦ ꯅꯪ ꯌꯦꯟꯁꯥꯡꯗꯣ ꯊꯣꯡꯂꯨꯔꯅꯨ, ꯃꯗꯨ ꯆꯥꯔꯣ." ꯀꯣꯊꯨꯝꯅ ꯍꯥꯏꯔꯝꯃꯤ, "ꯃꯦꯊꯤꯜ, ꯑꯩꯕꯨ ꯆꯥꯔꯣ ꯍꯥꯏꯗꯨꯅ ꯈꯥꯛꯂꯝꯕ ꯅꯠꯇꯦ, ꯅꯍꯥꯛꯀꯤꯅꯤ ꯍꯥꯏꯗꯨꯅ ꯁꯔꯨꯛ ꯇꯝꯂꯝꯕꯅꯤ꯫ ꯅꯪ ꯄꯨꯔꯣ, ꯑꯩꯗꯤ ꯆꯥꯔꯔꯣꯏ." ꯃꯦꯊꯤꯜꯅ ꯀꯣꯊꯨꯝꯁꯤ ꯁꯥꯎꯈ꯭ꯔꯕ ꯃꯥꯜꯂꯦ ꯈꯟꯗꯨꯅ, "ꯐꯔꯦ ꯐꯔꯦ, ꯑꯗꯨꯗꯤ ꯑꯩꯈꯣꯏꯅꯤ ꯄꯨꯟꯅ ꯍꯦꯛꯇꯃꯛ ꯆꯥꯃꯤꯟꯅꯔꯁꯤ꯫ ꯑꯩꯗꯤ ꯆꯥꯛꯄꯨ ꯂꯥꯝꯗ꯭ꯔꯦꯗ, ꯑꯩꯒꯤ ꯃꯔꯨꯞ ꯑꯃꯅ ꯌꯥꯝꯃꯟꯗꯕꯗꯨꯗ ꯃꯈꯣꯏꯗ ꯆꯥꯊꯣꯛꯂꯒ ꯂꯥꯛꯂꯕꯅꯤ." ꯀꯣꯊꯨꯝꯅ ꯏꯆꯝ ꯍꯦꯛ ꯆꯝꯅ, "ꯐꯔꯦ ꯑꯗꯨꯗꯤ ꯑꯩꯒꯤ ꯆꯥꯛ ꯁꯔꯨꯛ ꯑꯗꯣ ꯏꯕꯥꯅꯤ ꯆꯥꯃꯤꯟꯅꯈ꯭ꯔꯁꯤ꯫ ꯑꯩꯁꯨ ꯉꯁꯥꯏꯒꯤ ꯊꯧꯗꯧꯗꯨꯗ ꯆꯥꯛꯀ ꯆꯥꯅꯤꯡꯕ ꯄꯣꯛꯇꯕꯅꯤꯗ꯫ ꯑꯗꯨ ꯑꯣꯏꯔꯕꯁꯨ ꯏꯕꯥꯅꯤ ꯈꯔ ꯈꯔ ꯆꯥꯃꯤꯟꯅꯈ꯭ꯔꯁꯤ." ꯑꯁꯨꯝꯅ ꯍꯥꯏꯗꯨꯅ ꯃꯦꯊꯤꯜ ꯑꯃꯁꯨꯡ ꯀꯣꯊꯨꯝ ꯃꯈꯣꯏ ꯑꯅꯤ ꯆꯥꯛ ꯆꯥꯃꯤꯟꯅꯔꯝꯃꯤ꯫ ꯏꯆꯝ ꯆꯝꯈ꯭ꯔꯕ ꯀꯣꯊꯨꯝꯅ ꯂꯣꯏꯖꯕ ꯌꯦꯟꯕꯥꯕꯨꯁꯨ ꯀꯂꯛ ꯌꯦꯡꯊꯤꯔꯒ ꯃꯦꯊꯤꯜꯅ ꯆꯥꯊꯣꯛꯄꯤꯈ꯭ꯔꯦ꯫ ꯑꯗꯨꯒ ꯀꯣꯊꯨꯝꯒꯤ ꯑꯁꯦꯡꯕ ꯂꯜ ꯑꯗꯨꯕꯨꯁꯨ ꯃꯄꯨꯗ ꯑꯃꯨꯛ ꯌꯣꯟꯁꯤꯟꯕꯤꯔꯒ ꯁꯦꯜꯁꯨ ꯂꯧꯊꯣꯛꯄꯤꯈꯤ꯫ ꯃꯦꯊꯤꯜ ꯍꯥꯏꯔꯤꯕ ꯅꯨꯄꯥꯁꯤ ꯌꯥꯝꯅ ꯑꯇꯟꯕ ꯃꯤ ꯑꯃ ꯑꯣꯏꯔꯝꯃꯤ, ꯃꯔꯝ ꯑꯗꯨꯅ ꯅꯨꯃꯤꯠ ꯇꯥꯕ ꯐꯥꯎꯕ ꯉꯥꯏꯕꯗ ꯑꯗꯨꯛꯀꯤ ꯃꯇꯤꯛ ꯋꯥꯖꯔꯝꯃꯤ꯫ ꯑꯗꯨꯒ ꯀꯣꯊꯨꯝ ꯍꯥꯏꯔꯤꯕ ꯅꯨꯄꯥ ꯑꯁꯤꯗꯤ ꯊꯕꯛ ꯁꯨꯕ ꯃꯇꯝꯗ ꯅꯣꯡꯃꯒꯤ ꯅꯨꯃꯤꯠ ꯇꯥꯕꯅ ꯍꯥꯟꯈ꯭ꯔꯒꯅꯤ ꯈꯟꯕꯗ ꯄꯥꯈꯠꯆꯕ ꯅꯨꯄꯥꯅꯤ꯫ ꯅꯣꯡꯃꯒꯤ ꯅꯨꯃꯤꯠꯅꯤ, ꯀꯣꯊꯨꯝ ꯐꯧꯔꯥ ꯑꯃꯗ ꯐꯧ ꯅꯨꯡꯁꯥꯗ ꯐꯧꯔꯒ ꯂꯩꯔꯝꯃꯤ꯫ ꯑꯗꯨꯒ ꯃꯍꯥꯛꯅ ꯐꯧ ꯉꯥꯛꯄ ꯑꯣꯏꯅ ꯃꯈꯨꯠꯁꯨ ꯂꯦꯞꯇꯦ, ꯄꯩꯌꯥ ꯏꯠꯄ, ꯊꯨꯃꯣꯛ ꯁꯥꯕꯅꯆꯤꯡꯕ ꯇꯧꯔꯝꯃꯤ꯫ ꯃꯇꯝ ꯉꯥꯏꯕꯗ ꯋꯥꯖꯈ꯭ꯔꯕ ꯃꯦꯊꯤꯜꯗꯨ ꯃꯇꯝ ꯂꯦꯟꯐꯝ ꯈꯪꯗꯗꯨꯅ ꯀꯣꯊꯨꯝꯒꯤ ꯃꯌꯨꯝꯗ ꯂꯥꯛꯂꯝꯃꯤ꯫ ꯑꯗꯨꯒ ꯃꯈꯣꯏ ꯑꯅꯤꯗꯨ ꯀꯔꯤꯒꯨꯝꯕ ꯊꯕꯛ ꯑꯃꯇꯪ ꯆꯠꯃꯤꯟꯅꯔꯨꯁꯤ ꯍꯥꯏꯗꯨꯅ ꯌꯥꯝꯅ ꯀꯟꯅ ꯍꯧꯔꯝꯃꯤ꯫ ꯀꯣꯊꯨꯝꯁꯨ ꯃꯥꯅ ꯀꯟꯅ ꯍꯥꯏꯃꯜꯂꯕ ꯑꯗꯨꯗ "ꯍꯣꯏꯅꯦ, ꯆꯠꯂꯨꯁꯤꯅꯦ, ꯑꯗꯨꯕꯨ ꯀꯗꯥꯏꯗ ꯆꯠꯁꯤ ꯍꯥꯏꯔꯤꯕꯅꯣ?" ꯍꯥꯏꯔꯝꯃꯤ꯫ ꯃꯦꯊꯤꯜꯅ ꯀꯣꯊꯨꯝꯗ ꯍꯟꯗꯛ ꯃꯔꯛꯁꯤ ꯑꯦꯟꯁꯥꯡ ꯍꯥꯎꯃꯟꯗꯕꯅ ꯆꯥꯛ ꯆꯥꯕ ꯏꯌꯥ ꯌꯥꯗ꯭ꯔꯦ, ꯍꯟꯗꯛ ꯃꯔꯛꯁꯤ ꯃꯩꯀꯣꯛꯀꯤ ꯍꯥꯅꯧ ꯑꯅꯧꯕ ꯆꯣꯡꯂꯛꯄꯒ ꯂꯣꯏꯅꯅ ꯅꯣꯡꯁꯨ ꯈꯔ ꯇꯥꯈ꯭ꯔꯦ, ꯑꯗꯨꯅ ꯁꯥꯐꯨ ꯃꯈꯨꯟ ꯆꯪꯂꯝꯂꯒꯅꯤ꯫ ꯉꯁꯤꯗꯤ ꯑꯩꯈꯣꯏꯅꯤ ꯁꯥꯐꯨ ꯇꯥꯟꯕ ꯆꯠꯂꯨꯁꯤ꯫ ꯑꯩꯁꯨ ꯊꯕꯛꯇꯤ ꯌꯥꯝꯅ ꯆꯤꯜꯂꯤ, ꯆꯤꯜꯂꯕꯁꯨ ꯆꯤꯟꯅ ꯂꯥꯏꯕꯛ ꯍꯦꯛꯇꯃꯛ ꯌꯦꯡꯂꯨꯔꯁꯤ꯫ ꯀꯣꯊꯨꯝ ꯍꯥꯏꯔꯤꯕ ꯅꯨꯄꯥ ꯑꯁꯤꯗꯤ ꯆꯤꯡꯃꯤꯃꯛ ꯑꯣꯏꯖꯔꯕꯁꯨ ꯁꯥꯐꯨ ꯍꯥꯏꯕ ꯁꯥ ꯃꯈꯜꯁꯤ ꯀꯔꯝꯅ ꯇꯥꯟꯕꯅꯣ, ꯃꯇꯧ ꯀꯔꯝ ꯇꯧꯕ ꯁꯥꯅꯣ ꯍꯥꯏꯕꯁꯨ ꯃꯥꯗꯤ ꯃꯄꯣꯛꯀꯤ ꯑꯣꯏꯅ ꯈꯪꯖꯗ꯭ꯔꯤꯕ ꯃꯔꯝꯅ ꯃꯥꯁꯨ ꯍꯔꯥꯎꯅ "ꯐꯔꯦ ꯐꯔꯦ ꯆꯠꯁꯤ" ꯍꯥꯏꯔꯝꯃꯤ꯫ ꯀꯣꯊꯨꯝꯅꯁꯨ ꯆꯠꯁꯤ ꯍꯥꯏꯔꯕꯗꯨꯗ ꯃꯦꯊꯤꯜꯅ "ꯐꯔꯦ ꯑꯗꯨꯗꯤ ꯀꯣꯊꯨꯝ, ꯅꯍꯥꯛ ꯂꯥꯛꯂꯣ, ꯑꯩ ꯌꯨꯝꯗ ꯂꯩꯔꯝꯂꯒꯦ꯫ ꯑꯗꯨꯒ ꯅꯍꯥꯛ ꯁꯝ ꯑꯃ, ꯌꯣꯄꯥꯛ ꯑꯃ, ꯇꯣꯛꯁꯨ ꯑꯃꯁꯨꯡ ꯊꯥꯡ ꯑꯃ ꯂꯣꯏꯅꯔꯛꯎ." ꯑꯁꯨꯝꯅ ꯍꯥꯏꯔꯝꯂꯒ ꯃꯌꯨꯝ ꯆꯠꯈ꯭ꯔꯦ꯫ ꯀꯣꯊꯨꯝꯁꯨ ꯃꯦꯊꯤꯜꯅ ꯍꯥꯏꯔꯝꯕ ꯈꯨꯠꯁꯨ ꯈꯨꯠꯂꯥꯏꯁꯤꯡꯗꯨ ꯊꯧꯔꯥꯡ ꯇꯧꯔꯦ꯫ ꯃꯦꯊꯤꯜꯗꯤ ꯑꯇꯩ ꯀꯔꯤꯁꯨ ꯄꯨꯅꯅꯕ ꯂꯩꯇꯕꯗꯒꯤ ꯁꯝ ꯑꯃꯒ ꯊꯥꯡꯖꯧ ꯑꯃꯒ ꯊꯧꯔꯥꯡ ꯇꯧꯔꯒ ꯀꯣꯊꯨꯝ ꯂꯥꯛꯄ ꯉꯥꯏꯔꯝꯃꯤ꯫ ꯀꯣꯊꯨꯝꯗꯤ ꯃꯥꯒꯤ ꯃꯄꯣꯠ ꯃꯆꯩ ꯄꯨꯔꯒ ꯃꯦꯊꯤꯜꯒꯤ ꯃꯌꯨꯝꯂꯣꯝꯗ ꯆꯠꯀꯗꯕꯒꯤ ꯂꯥꯛꯂꯦ꯫ ꯃꯈꯣꯏ ꯑꯅꯤ ꯍꯧꯅꯔꯒ ꯎꯃꯪ ꯇꯝꯅ ꯁꯥꯐꯨ ꯊꯤꯕ ꯆꯠꯈꯤ꯫ ꯃꯈꯣꯏ ꯑꯅꯤꯗꯨ ꯎꯃꯪ ꯌꯧꯔꯦ꯫ ꯂꯝꯕꯤ ꯈꯥꯏꯗꯣꯛꯅꯔꯒ ꯊꯤꯅꯔꯁꯤ ꯍꯥꯏꯅ ꯃꯦꯊꯤꯜꯅ ꯍꯥꯏꯅꯕꯒꯤ ꯃꯇꯨꯡ ꯏꯟꯅ ꯈꯥꯏꯗꯣꯛꯅꯔꯒ ꯊꯤꯅꯔꯝꯃꯤ꯫ ꯀꯣꯊꯨꯝꯗꯤ ꯃꯪꯒꯨꯝꯕꯅꯤ, ꯃꯐꯝ ꯃꯔꯥꯡ ꯃꯑꯣꯡ ꯃꯇꯧꯁꯨ ꯀꯔꯤꯃꯠꯇ ꯈꯪꯗꯅ ꯄꯪꯊꯤ ꯊꯤꯕ ꯍꯧꯔꯝꯃꯤ꯫ ꯃꯦꯊꯤꯜꯗꯤ ꯃꯍꯧꯁꯥꯅ ꯃꯔꯝ ꯃꯑꯣꯡ ꯅꯤꯡꯊꯤꯅ ꯈꯪꯕꯅꯤꯅ ꯈꯔ ꯊꯤꯔꯕ ꯃꯇꯨꯡꯗ ꯍꯥꯏꯔꯤꯕ ꯅꯨꯃꯤꯠ ꯑꯗꯨꯒꯤ ꯅꯨꯃꯤꯗꯥꯡꯗ ꯆꯪꯈꯤꯕꯒꯤ ꯈꯣꯡꯒꯨꯜ ꯇꯥꯕꯒꯤ ꯃꯈꯨꯜ ꯑꯃ ꯊꯦꯡꯅꯔꯝꯃꯤ꯫ ꯃꯔꯝ ꯑꯗꯨꯅ ꯀꯣꯊꯨꯝꯕꯨ ꯀꯧꯔꯝꯃꯤ꯫ ꯃꯍꯥꯛꯅ ꯀꯣꯊꯨꯝꯗ ꯁꯥ ꯊꯦꯡꯅꯔꯕ꯭ꯔꯥ ꯍꯪꯂꯝꯃꯤ꯫ ꯀꯣꯊꯨꯝꯅ "ꯊꯦꯡꯅꯗꯦ" ꯈꯨꯝꯂꯝꯃꯤ꯫ "ꯑꯗꯨꯗꯤ ꯐꯔꯦ, ꯑꯁꯣꯝꯗ ꯂꯥꯛꯂꯣ, ꯑꯩ ꯑꯃ ꯊꯦꯡꯅꯔꯦ" ꯍꯥꯏꯔꯝꯃꯤ꯫ ꯃꯦꯊꯤꯜꯅ ꯁꯥꯐꯨ ꯁꯥ ꯆꯪꯈꯤꯕꯒꯤ ꯃꯈꯨꯜ ꯑꯃ ꯐꯪꯂꯦ ꯍꯥꯏꯔꯕ ꯑꯗꯨꯗ ꯀꯣꯊꯨꯝꯁꯨ ꯄꯔꯞ ꯄꯔꯞ ꯂꯥꯛꯈꯤ꯫
साफू मखुल की मनाक्ता मबानी उन्नरम्मी मेथिलना कोथुमदा असुमना हाइके इताव साफूसी नहाकना फंगनबा तालहौरो अइगिदि योपाक्सु तोक्सुसु यौरक्त्रे अदुना नहाक तालहौरो अइदि उपाय लेत्रे युमदा हल्लगे असुमना हाइबसिदा कोथुमना खुमलक्के इताव मेथिल नंगी याउद्रबसु अइगी याउरिबसिदि यादे नहाक युमदा हंखिगनु अखोई अनि पुन्ना तानमिनसि कोथुमगी वादु तारगा मेथिलना हाइरम्मे इताव साफू अमदुबु करमना मी अनीना तानगदगेने चले चले नंगना अदुम तालहौरो असुमना हाइरमलगा मेथिल मयुमदा हनख्रे कोथुम हारिबा नुपासिदि पंजरबसु हौखिबा थबक्ति मयेक सेंगदना तोकपा हाइबसिदि मागी हाइनबि नत्ते मरमदुना महाकना साफू मखुलदु यामना कन्ना तानबा हौरक्खि महाकना फना कन्ना नुंसागी बैसा मरक्ता लैपाक तौरक्पा अदुदा महाकी मरे मुक लुरबा फाउबा साफूदु फंगबा कौबा लैरमदे अदुबु महाक पोथा पोथारगा अदुमक तालम्मि अदुबु लाइबक फाबा हाइबदुनि ngaiak potharaga amuk tanthakibada साफूदुगी ममैदु उबा फंगलम्मि कोथुम ngasai makai humang taba makai wakibadu साफूगी ममै हेक उरबदुदा अवाबा पुनमक कोखरे महाक हराउरम्मि साफूदु योपाक्तुना थोमलगा हातोकले महाक साफूदु फंगलबदुदा ngaihaktang potharamlaga mayumda halakki mayum yorokpa matamdadi magi mapot masai pumnamak thanamlaga methilgi mayumda laklammi साफू मकु करमना खोकनी हाइना हंगलम्मि कोथुम यामना हराउजबगा लोइनना साफू फारकले मेथिल असिदि हाउना जामिनरसि हाइनासु हाइरम्मि अदुबु मेथिलदि कोथुमना हाइरिबा वादु थोइना तासिलम्दे कोथुम साफू अमखक्तुबु करमना अखोइनीना सागदौरिबनो अदुगिसु मथक्ता नंगना हुमांग ताबा मखै वाना तांजरगा फाजरकबदुबु अइना करिगी चाबा याउदौरिबनो नहाक साउरगनो नहाक अदुम चारो अदुगने साफू मकु खोकपदुदी अई ताकलगे इहान हानबदा नंगी युमगी थोंजाव ममांग थोंग मनिंग थोंग पुमनमक पोनासिंग पौरोनसिंग चेना थाजिल्लो मदुगी मतुंगदा फुंगा मपाकी फकनांगदुदा साफूदुगी मकोकतो थिंदोखिबदा चनबा फावबदमक चपचाना हुतोकलो मदु हुतोकलबा मतुंगदा फुंगादुदा मई हौरो नंगना हौरिबा फुंगागी मई अदुदा साफूदो लौथोकलो मई लौथोकलबा मतुंगदा साफूदो मकोकलोम हाना ngasai nangna nanggi phaklang khotoklamba aduda thindoknaga nangolomda amuk singsillo asumna maida amuk lokthok amuk makhunduda amuk thindok thinjin tawraga marirak mangarak tang tawrabadi safudo maku khoktawribani makudu khokpalori hairaga sadu semu aduga nangi imunglomdagi poron thakibado maku khokpaloiraga poron satkadabani chatlo nahak thenglagani asumna methilna kothumda gyan tana takpirammi माना ताकपीरिबदु ताराबा मतुंगदा कोथुमना फरे अदुदी इताव अई यामना थुना परप परप तौरुरगे नंगिसु एंसांग सरुक तमलक तौरिबनी ngairamखो असुमना हाइरमलगा थुना यांगना चटख्रे कोथुम मयुम यौरे मेथिलना ताकिबा मओंगसिंगदुमक तौराम्मि थोंगी पौरोन लोलम्मि फुंगा मनाकी फकलांगदा सादुगी मकोकतु चनबा फावदंग हुतोकलम्मि कोथुम फुंगादा मई ngarang ngarang हौगतले सिंगी युमसिंगदी नाकी फकलांगना चटनबी ओइबना कोथुमना इमुंगदा मई ngarang ngarang हौखिबदुदी मेथिलनासु मपालोमदगी उरम्मि मेथिलना कोथुमगी युमदुगी मथक थंगबा साइजिन नपना लैरम्मि कोथुम साफूदु मागी सम्मनुंगदगी लौथोकलगा मैनुंगदा प्रोक प्रोक लौरम्मि मेथिलसु कोथुमगी साफूदु मैदे लौख्रे खंगलबदा सन सारागा ओकी मोंगुमना मचिंदा ओक ओक खोंगलगा कोथुमगी फुंगा तमना जंगसिलकलम्मि हौजिक्ति कोथुम साफू सागी मकु खोकपा हौगदौरे साकलिबा मैरीदगी अरोबा साफूदुगी मखोंग अनीदा मखुत अमममदा अमुक पाइरगा साफू मकोकतु फकलांग अहोबदुदा थिंदोरकलम्मि साफू मकोकतुना अहानबा लिथोखिबदुदा जरा जरा सटखिदुना मथुन फावबा चटख्रे कोथुम मतोमता हाइजरम्मि हाय मेथिलनादी कोमहंदना हुटलु हाइरखिबने अदुबु कोमख्रमालेने महाकना वा ngang माना पारिबा साफूदु मंगोलमदा अमुक सिंसिनगी हाइदुना मखुत अनीने सिंगलुबा मतमददी खजिक्तंग फावबसु सिंसिनबा याद्रे महाक हौजिक्ति लेपखतलगा नुथरगा मखा सिकलगा कन्ना सिंगलम्मि अदुबु हानगी मओंगदगी खजिक्तंग फावबसु सिंसिनबा ngamdre मखंथि थोकना सिंगलगे हाइरबसु
yumgi phaklang du mangolomda haitharaklammi. Kothum du loire asakpa mairi gi manaktaga oire masagi humangne maisagi humangne masadu sinba thungna humangna pumchot chotle. Asomdana kamdauri Methil du kothumna phaklang ahobada makok thindorakhiba sapu du yenglaga lei. Adudagi de Methilna makhut anina sapu du pairaga ok khongbagum khonglaga chelaklammi. Khara selaba matungda amuksu sui haiduna Methil ki masinna ok tanbagum hairammi. Asomdana kamdauri sapu du ok na senbikre Methil nangna oktagi munbiramo haiduna kothumna imungdagi lauraklammi. Ngasai mana imunglomdagi thakiba poron singdu satnanaba hotnaringai Methil di sapu ga punna magi mayum yaukre. Methil na magi sumangda thoraklaga hairammi. Kothum nangi sapu do aina oktagi mulhaure. Natte nangbu karam haina tawbadagi okpu khanghodribano. Se sida leire lao nangi sapu do lauro lao. Aduk wana nungsa maraktagi tanduna pharaklaga arembada oki masjak oirangbanida. Aina phana kana selaga oktagi mulahudravadi nang arembada taramganida. Methil gi wadu taruraga kothumdu haraurammi karibu hairugani. Aisu ngasai nahakna takpikhiba mawngsingdu karimata kaidana honajabani. Adubo aina sapudu mapandagi manungda singsingi honabasi aduki matik honabani. Adubo sapudugi makudo maduna phaklangi masi singsida pallaga singsinba ngamkhidabani. Phana kana singsingi honaringai yumgi saijinda ok amakhak phunga mapalda khonglaga sanglakki. Aisu adumna sengani di khangdabadagi ok tusu tanthok haudre. Mamai thangdadi mana hekta selaga pukibani ne. Methilna phare adudi nangna wana talaga pharakpa sapudo okna senkhiduna arembada takhigadabadagi aina oktagi tanaraga mulhaurabani. Aisu yamna ware aikhoi animak ngasi loinamak wanarabani. Nangna phananaba tanbada wakiba adugi awamaldo aina oktagi mulhongnaba tanabada wakibaduga chap manare. Haujikti wabasu chap manarabanina sapuse aikhoi ni chap manana yenaba tare. Kothumna hoine yendrabadi nangnabu taphaurabadi oktagi mulhauba phanghudrabadi kadaidagi sapugi sa chaba phangdoribano. Aisu nangi napandagi sapu sase chaba phangdorabani. Kothumsu yare haiba khanglabada Methilna hairammi. Phare kothum nangdi ngasai maku khoknanaba hotnabada phanasu wakrabani. Haujikti sapuse masigi makuse ai khoklage. Horen khokpa loire hairaba kanda sa yananaba nangbu karuklage ko. Kothumna hoi Methil aisu ngasidi phana phajana ware. Haujikti nangna phananaba tawro ai chatle horen laklage hairamlaga mayumda satki. Haujikti tallaba Methilna maram okpa kothumgi mana phangbada magi saruksu yawgadawre. Sapudu magi imungda pusilakle. Mana magi phungada mai haugatlammi. Sapudugi makusingdu thang amana ningthina khoklammi. Sapu maku khokpa loiraduna kothumbu kaurammi. Sapu sadu tangkai chap manana yanarammi. Nongmadi Methilgi nupina numidangi sengcharadu karam tawgadra madi khutlang chatle hairamlaga chatkhirammi. Aduga kothumgi nupi adusu sengchara lehaude horen khulang karaklaga phau surage phausi nungsada phaubiramo haiduna thumok amada phau lauthok piramlaga thabak suba chatkhi. Methil hariba nupa asina nungthildu mayumda phamna numidangi sengcharasi karam toksiki haiduna khallaga asum lairingaida tomning mankhraduna tumthakhirammi. Kothumdi magi nupina phaurammu hairambaduda nungsada phaudu phauraga manakta paya illaga thumok saraga yen ngaklammi. Laurangi matam yokshilaklabada Methildu tumlambadagi hagulaklaga kothumgi yumda laklammi. Methildu kothumgi yum hek yobagadi wakhal ama tawraduna kothumda thabak ama chalurasi haina haurammi. Kothumna aidi phausi kanghalamdaba yadabani hairammi. Methilna kanglanida hairabada kothumnasu phaudu yengloba kadadi loksinba yana kanglamle. Methil kadai waida kari thabak chasi hairibano haina hangba kanda Methilna yamna aruba thabak ama laire hairammi. Chatkadaba thabak asigidamakta isorna aikoigi mangda kari khudam pibra haibadu ngayhak tang tumlaga yengkhisi. Nangsu haujikmak tumhauro aduga aisu tumlurage hairamlaga
ꯃꯦꯊꯤꯜꯁꯨ ꯃꯌꯨꯝꯂꯣꯝꯗ ꯆꯠꯈꯤ ꯑꯗꯨꯒ ꯀꯣꯊꯨꯝꯁꯨ ꯇꯨꯝꯍꯧꯅꯕꯒꯤꯗꯃꯛ ꯁꯦꯝ ꯁꯥꯔꯝꯃꯤ ꯀꯣꯊꯨꯝꯅ ꯀꯔꯤ ꯃꯪꯕꯒꯦ ꯍꯥꯏꯗꯨꯅ ꯌꯥꯝꯅ ꯀꯟꯅ ꯇꯨꯝꯊꯈꯤꯕ ꯇꯟꯖꯥ ꯑꯗꯨꯗ ꯃꯦꯊꯤꯜꯅ ꯇꯨꯃꯤꯟꯅ ꯂꯥꯛꯂꯒ ꯀꯣꯊꯨꯝꯅ ꯉꯁꯥꯏ ꯅꯨꯡꯁꯥꯗ ꯀꯪꯍꯜꯂꯝꯕ ꯐꯧ ꯌꯥꯎꯕ ꯊꯨꯃꯣꯛ ꯑꯗꯨ ꯃꯍꯥꯛꯅ ꯃꯌꯨꯝꯗ ꯄꯨꯔꯒ ꯆꯠꯈ꯭ꯔꯦ ꯃꯦꯊꯤꯜꯅ ꯀꯣꯊꯨꯝꯒꯤ ꯌꯨꯝꯗ ꯑꯃꯨꯛ ꯍꯟꯅ ꯂꯥꯛꯂꯒ ꯀꯣꯊꯨꯝꯕꯨ ꯍꯧꯗꯣꯛꯂꯝꯃꯤ ꯀꯣꯊꯨꯝ ꯍꯧꯒꯠꯂꯣꯅꯦꯍꯦ ꯃꯇꯝꯁꯦ ꯊꯦꯡꯂꯦ ꯃꯝꯁꯤꯜꯂꯛꯀꯗꯧꯔꯦ ꯍꯧꯖꯤꯛꯇꯤ ꯌꯥꯔꯦ ꯑꯩꯅ ꯃꯌꯦꯛ ꯁꯦꯡꯅ ꯎꯕ ꯐꯪꯂꯦ ꯅꯪꯒꯤ ꯃꯪꯗꯗꯤ ꯀꯔꯤ ꯎꯕꯒꯦ ꯀꯣꯊꯨꯝꯅ ꯃꯦꯊꯤꯜ ꯑꯩꯁꯨ ꯌꯥꯝꯅ ꯀꯟꯅ ꯃꯪꯅꯅꯕ ꯍꯣꯠꯅꯕꯅꯤ ꯑꯗꯨꯕꯨ ꯉꯁꯥꯏ ꯃꯁꯦꯟ ꯃꯔꯥꯡ ꯈꯔ ꯃꯪꯈꯤꯕꯗꯣ ꯅꯪꯅ ꯍꯧꯗꯣꯔꯛꯄ ꯑꯗꯨꯗ ꯃꯪꯁꯤꯡꯗꯣ ꯄꯨꯡꯀꯥꯎ ꯀꯥꯎꯈ꯭ꯔꯦ ꯃꯦꯊꯤꯜꯅ ꯍꯥꯏꯔꯝꯃꯤ ꯐꯔꯦ ꯏꯇꯥꯎ ꯅꯪꯅ ꯃꯪꯗ꯭ꯔꯕꯁꯨ ꯑꯩꯒꯤ ꯃꯪꯒꯤ ꯃꯇꯨꯡ ꯏꯟꯅ ꯍꯦꯛꯇꯃꯛ ꯆꯠꯂꯁꯤ ꯃꯇꯝꯁꯦ ꯊꯦꯡꯖꯤꯜꯂꯛꯂꯦ ꯅꯨꯄꯤꯁꯤꯡꯁꯨ ꯈꯨꯂꯪꯗꯒꯤ ꯍꯜꯂꯛꯄꯅ ꯍꯥꯟꯈ꯭ꯔꯒꯅꯤ ꯅꯪ ꯁꯝ ꯑꯃ ꯄꯨꯔꯒ ꯊꯣꯔꯛꯎ ꯑꯩꯁꯨ ꯁꯝ ꯂꯧꯔꯨꯒꯦ ꯑꯁꯨꯝꯅ ꯃꯦꯊꯤꯜꯅ ꯍꯥꯏꯔꯝꯃꯤ ꯀꯣꯊꯨꯝꯁꯨ ꯁꯝ ꯑꯆꯧꯕ ꯑꯃ ꯄꯨꯔꯛꯂꯒ ꯌꯥꯝꯅ ꯊꯨꯅ ꯃꯦꯊꯤꯜꯒꯤ ꯃꯌꯨꯝ ꯇꯥꯅ ꯆꯠꯈꯤ ꯃꯦꯊꯤꯜꯒꯤꯗꯤ ꯃꯃꯥꯏ ꯅꯥꯀꯜ ꯑꯅꯤꯃꯛ ꯁꯎꯟ ꯌꯥꯎꯗ꯭ꯔꯕ ꯄꯨꯡ ꯑꯃ ꯄꯨꯊꯣꯔꯛꯈꯤ ꯃꯈꯣꯏ ꯑꯅꯤꯗꯨ ꯃꯦꯊꯤꯜꯅ ꯂꯝꯕꯤ ꯆꯤꯡꯂꯒ ꯋꯥꯔꯤ ꯁꯥꯔꯒ ꯑꯁꯨꯝ ꯂꯥꯛꯂꯝꯃꯤ ꯀꯣꯊꯨꯝꯅ ꯃꯥꯒꯤ ꯁꯝꯗꯨ ꯎꯕꯗꯨꯗ ꯍꯪꯂꯛꯈꯤ ꯏꯇꯥꯎ ꯅꯍꯥꯛꯀꯤ ꯁꯝꯗꯨꯗꯤ ꯀꯔꯤ ꯁꯝꯅꯣ ꯑꯩꯒꯤ ꯁꯝꯒꯁꯨ ꯃꯥꯟꯅꯗꯦ ꯃꯅꯤꯡ ꯃꯃꯥꯡ ꯍꯣꯇ꯭ꯔꯣꯡ ꯍꯣꯏꯅꯦ ꯀꯣꯊꯨꯝ ꯑꯩꯒꯤꯗꯤ ꯍꯣꯔꯦꯟ ꯌꯦꯠꯀꯤ ꯈꯨꯠꯅꯁꯨ ꯑꯣꯏꯒꯤ ꯈꯨꯠꯅꯁꯨ ꯑꯅꯤꯃꯛ ꯍꯦꯛꯂꯒ ꯍꯥꯞꯆꯤꯜꯂꯛꯄꯗ ꯌꯥꯝꯅ ꯊꯨꯅ ꯊꯟꯒꯗꯧꯔꯤꯕꯅꯤ ꯅꯍꯥꯛꯀꯤ ꯁꯝꯗꯨꯗꯤ ꯃꯃꯥꯏ ꯅꯥꯝꯃ ꯇꯧꯍꯧꯕꯅꯤꯅ ꯑꯩꯒꯤꯁꯤꯅ ꯍꯥꯟꯅ ꯍꯥꯟꯗꯧꯔꯤꯕꯅꯤ ꯑꯩꯒꯤꯁꯤꯅ ꯐꯠꯇ꯭ꯔꯣ ꯑꯗꯨꯅ ꯅꯍꯥꯛꯀꯤꯗꯨꯒ ꯑꯩꯒꯤꯁꯤꯒ ꯑꯣꯟꯊꯣꯛꯅꯔꯁꯤꯔꯣ ꯀꯣꯊꯨꯝꯅꯁꯨ ꯃꯦꯊꯤꯜꯅ ꯍꯥꯏꯔꯛꯄꯗꯨꯅ ꯆꯨꯝꯒꯗꯕ ꯃꯥꯜꯂꯦ ꯈꯟꯗꯨꯅ ꯍꯣꯏ ꯑꯣꯟꯊꯣꯛꯅꯔꯁꯤ ꯍꯥꯏꯔꯝꯃꯤ ꯃꯇꯧ ꯑꯁꯨꯝꯅ ꯁꯝꯗꯨ ꯎꯀ꯭ꯔꯣꯡ ꯃꯅꯤꯡ ꯃꯃꯥꯡ ꯑꯍꯣꯕꯗꯨꯒ ꯑꯣꯟꯊꯣꯛꯅꯈ꯭ꯔꯦ ꯃꯦꯊꯤꯜꯁꯨ ꯐꯔꯦ ꯑꯗꯨꯗꯤ ꯀꯣꯊꯨꯝ ꯑꯩꯈꯣꯏꯅ ꯍꯦꯛꯀꯗꯕ ꯊꯕꯤ ꯂꯧꯗꯨ ꯌꯧꯔꯦ ꯍꯥꯏꯔꯝꯃꯤ ꯃꯇꯧ ꯑꯁꯨꯝꯅ ꯃꯈꯣꯏꯅꯤꯗꯨ ꯊꯕꯤ ꯍꯨꯔꯥꯟꯕ ꯍꯧꯔꯝꯃꯤ ꯀꯣꯊꯨꯝꯗꯤ ꯉꯁꯥꯏ ꯃꯦꯊꯤꯜꯅ ꯇꯥꯛꯄꯤꯈꯤꯕ ꯃꯑꯣꯡꯒꯨꯝꯅ ꯃꯈꯨꯠ ꯌꯦꯠꯅꯁꯨ ꯍꯦꯛꯂꯒ ꯃꯥꯒꯤ ꯎꯀ꯭ꯔꯣꯡ ꯄꯨꯡ ꯃꯃꯥꯏ ꯑꯍꯣꯕꯗꯨꯗ ꯌꯦꯠꯂꯣꯝꯗꯒꯤ ꯂꯪꯁꯤꯟꯈꯤ ꯑꯣꯏꯒꯤ ꯑꯍꯣꯕꯗ ꯐꯥꯎꯗꯣꯛꯈꯤꯗꯨꯅ ꯇꯥꯍꯧꯔꯦ ꯃꯈꯨꯠ ꯑꯣꯏꯅꯁꯨ ꯍꯦꯛꯂꯒ ꯂꯪꯁꯤꯟꯈꯤ ꯌꯦꯠꯂꯣꯝꯗ ꯐꯥꯎꯗꯣꯛꯇꯨꯅ ꯇꯥꯍꯧꯈꯤ ꯊꯕꯤ ꯐꯖꯅ ꯀꯨꯡꯅ ꯄꯥꯟꯕ ꯃꯐꯝꯁꯤꯡꯗꯨꯗ ꯆꯪꯂꯗꯨꯅ ꯀꯣꯊꯨꯝꯗꯤ ꯊꯕꯤ ꯍꯦꯛꯅꯅꯕ ꯌꯥꯝꯅ ꯀꯟꯅ ꯍꯣꯠꯅꯔꯝꯃꯤ ꯃꯦꯊꯤꯜꯁꯨ ꯃꯥꯒꯤ ꯁꯝꯗꯨ ꯊꯟꯅꯅꯕ ꯍꯦꯛꯂꯒ ꯊꯕꯤ ꯂꯧꯄꯨꯗꯨ ꯂꯥꯛꯈꯤꯕꯅ ꯍꯥꯟꯕ ꯇꯥꯔꯦ ꯍꯥꯏꯗꯨꯅ ꯀꯣꯊꯨꯝꯗ ꯆꯠꯂꯁꯤ ꯍꯥꯏꯔꯝꯃꯤ ꯑꯩꯒꯤꯗꯤ ꯊꯜꯂꯦ ꯅꯪꯒꯤꯗꯤ ꯊꯟꯗ꯭ꯔꯤꯕꯔꯥ ꯍꯪꯂꯛꯄ ꯃꯇꯝꯗ ꯀꯣꯊꯨꯝꯅ ꯃꯦꯊꯤꯜ ꯑꯩꯁꯨ ꯐꯅ ꯀꯟꯅ ꯍꯦꯛꯂꯕꯅꯤ ꯑꯗꯨꯕꯨ ꯊꯟꯕ ꯁꯨꯛꯅꯥꯏ ꯅꯥꯏꯗ꯭ꯔꯦ ꯃꯦꯊꯤꯜ ꯑꯩꯈꯣꯏꯅ ꯍꯦꯛꯄ ꯈꯛꯁꯨ ꯅꯠꯇꯅ ꯃꯤꯅꯁꯨ ꯍꯦꯛꯇꯠꯂꯒ ꯌꯥꯝꯅ ꯍꯨꯟꯗꯣꯛꯂꯝꯃꯤꯕ ꯖꯥꯠꯅꯤꯅꯦ ꯃꯗꯨꯗ ꯃꯦꯊꯤꯜꯅ ꯀꯣꯊꯨꯝ ꯃꯤꯅ ꯍꯦꯛꯂꯝꯕ ꯑꯣꯏꯔꯝꯂꯣꯏꯅꯦ ꯅꯪꯉꯣꯟꯗꯒꯤ ꯇꯥꯍꯧꯈꯤꯕ ꯑꯣꯏꯔꯤꯅꯤ ꯃꯨꯟꯅ ꯌꯦꯡꯉꯨ ꯀꯣꯊꯨꯝꯗꯨ ꯃꯦꯊꯤꯜꯅ ꯍꯥꯏꯔꯛꯄ ꯑꯗꯨꯗ ꯌꯦꯡꯂꯝꯃꯤ ꯃꯥꯒꯤ ꯁꯝ ꯑꯍꯣꯕꯒꯤ ꯃꯅꯨꯡꯗꯗꯤ ꯊꯕꯤ ꯑꯃꯠꯇꯁꯨ ꯌꯥꯎꯔꯝꯗ꯭ꯔꯦ ꯏꯇꯥꯎ ꯑꯩꯒꯤꯗꯤ ꯊꯕꯤ ꯑꯃ ꯐꯥꯎꯕ ꯌꯥꯎꯔꯝꯗ꯭ꯔꯦ ꯃꯁꯤꯗꯒꯤ ꯀꯣꯊꯨꯝꯅ ꯃꯈꯨꯠꯇ ꯑꯆꯟꯕ ꯊꯕꯤ ꯈꯔ ꯄꯥꯏꯔꯒ ꯂꯥꯛꯂꯝꯃꯤ ꯃꯈꯣꯏ ꯑꯅꯤꯗꯨ ꯋꯥꯔꯤ ꯁꯥꯔꯒ ꯃꯌꯨꯝꯂꯣꯝꯗ ꯍꯜꯂꯛꯈꯤ ꯃꯈꯣꯏ ꯑꯅꯤꯅ ꯃꯌꯨꯝ ꯌꯧꯅꯈꯤꯕꯗ ꯃꯈꯣꯏꯒꯤ ꯅꯨꯄꯤꯁꯤꯡꯗꯨ ꯊꯕꯛ ꯁꯨꯔꯨꯕꯗꯒꯤ ꯍꯜꯂꯛꯇꯨꯅ ꯂꯩꯔꯝꯈꯤ ꯀꯣꯊꯨꯝꯒꯤ ꯅꯨꯄꯤꯗꯨꯅ ꯆꯦꯡ ꯆꯔꯥ ꯁꯨꯅꯅꯕ ꯐꯧꯗꯨ ꯏꯃꯨꯡꯗ ꯀꯣꯏꯊꯤ ꯊꯤꯔꯝꯗꯨꯅ ꯂꯩꯔꯤꯉꯩ ꯃꯇꯝꯗꯨꯗ ꯀꯣꯊꯨꯝꯁꯨ ꯌꯧꯁꯤꯜꯂꯛꯂꯝꯃꯤ ꯃꯥꯒꯤ ꯅꯨꯄꯥ ꯂꯥꯛꯂꯕꯗꯨꯗ ꯅꯨꯄꯤ ꯑꯗꯨꯅ ꯐꯧ ꯐꯧꯔꯝꯕꯗꯨ ꯀꯗꯥꯏꯗ ꯊꯝꯕꯅꯣ ꯆꯦꯡ ꯈꯔ ꯁꯨꯔꯒꯦ ꯍꯥꯏꯅ ꯉꯁꯥꯏꯗꯒꯤ ꯊꯤꯔꯝꯂꯤꯕꯅꯤ ꯑꯗꯨꯕꯨ ꯊꯤꯕ ꯐꯪꯗꯦ ꯍꯥꯏꯔꯛꯈꯤ ꯀꯣꯊꯨꯝꯅ ꯉꯁꯥꯏ ꯊꯨꯃꯣꯛ ꯊꯝꯂꯝꯕ ꯃꯐꯝꯗꯨꯗ ꯌꯦꯡꯂꯨꯕ ꯀꯥꯟꯗꯗꯤ ꯊꯨꯃꯣꯛꯇꯨ ꯊꯤꯕ ꯐꯪꯗ꯭ꯔꯦ ꯇꯟꯖꯥ ꯑꯗꯨꯃꯛꯇꯗ ꯃꯦꯊꯤꯜꯁꯨ ꯂꯥꯛꯂꯝꯃꯤ ꯀꯔꯤ ꯇꯧꯔꯦ ꯍꯪꯂꯕꯗ ꯀꯣꯊꯨꯝꯅ ꯉꯁꯥꯏ ꯑꯩꯅ ꯂꯧꯁꯤꯜꯂꯝꯕ ꯐꯧꯗꯨ ꯊꯨꯃꯣꯛ ꯌꯥꯎꯅ ꯊꯤꯕ ꯐꯪꯗ꯭ꯔꯦ ꯍꯥꯏꯔꯝꯃꯤ ꯉꯁꯤ ꯅꯨꯃꯤꯗꯥꯡꯒꯤ ꯆꯦꯡ ꯆꯔꯥꯁꯨ ꯂꯩꯇꯦ ꯉꯁꯤ ꯀꯔꯝ ꯇꯧꯒꯗ꯭ꯔꯥ ꯍꯥꯏꯅ ꯍꯥꯏꯔꯛꯄ ꯃꯇꯝꯗ ꯃꯦꯊꯤꯜꯅ ꯈꯨꯝꯂꯛꯈꯤ ꯑꯗꯨꯗꯤ ꯏꯇꯥꯎ ꯑꯩꯈꯣꯏꯒꯤ ꯐꯧ ꯑꯀꯪꯕ ꯈꯔ ꯂꯩꯔꯝꯈꯤꯕꯁꯨ ꯌꯥꯏ ꯃꯗꯨ ꯈꯔ ꯂꯧꯔꯒ ꯍꯦꯛꯇꯃꯛ ꯁꯨꯔꯣ ꯅꯪ ꯂꯧꯔꯔꯣ ꯂꯥꯛꯑꯣ ꯑꯁꯨꯝꯅ ꯍꯥꯏꯔꯒ ꯃꯈꯣꯏ ꯑꯅꯤꯗꯨ ꯂꯥꯛꯃꯤꯟꯅꯔꯝꯃꯤ ꯃꯦꯊꯤꯜꯅ ꯉꯁꯥꯏ ꯂꯧꯁꯤꯜꯂꯨꯔꯤꯕ ꯐꯧꯗꯨ ꯊꯨꯃꯣꯛ ꯑꯗꯨꯒ ꯌꯥꯎꯅ ꯊꯥꯡꯗꯣꯔꯛꯂꯝꯃꯤ ꯑꯗꯨꯒ ꯆꯔꯥ ꯑꯣꯛꯅꯅꯕ ꯑꯣꯟꯊꯣꯛꯄꯤꯕ ꯐꯧ ꯑꯗꯨꯕꯨ ꯀꯣꯊꯨꯝꯅ ꯃꯨꯟꯅ ꯌꯦꯡꯂꯒ ꯍꯥꯏꯔꯝꯃꯤ ꯃꯁꯤꯒꯤ ꯐꯧꯁꯤꯗꯤ ꯉꯁꯥꯏ ꯑꯩꯅ ꯀꯪꯍꯟꯈꯤꯕ ꯐꯧꯗꯨꯒ ꯆꯞ ꯍꯦꯛ ꯃꯥꯟꯅꯩꯅꯦ ꯊꯨꯃꯣꯛꯁꯤꯁꯨ ꯑꯩꯒꯤ ꯊꯨꯃꯣꯛꯀ ꯁꯨꯛꯈꯦꯟ ꯈꯦꯠꯅꯗꯦꯅꯦ ꯃꯦꯊꯤꯜꯅ ꯍꯥꯏꯔꯝꯃꯤ ꯍꯥꯏ ꯀꯣꯊꯨꯝ ꯑꯄꯪꯕ
Nangna nganglibasibu nangga manaba ataigasu lairoidrane. Nangna mali mali haribasibu Pausida tumoksidabu nangini haidana naminga ibro. Kothumna hairame. Adudi itaw kadaidagi iragadagene. Ho aduni. Ibu idrabadi maningkai majasanu mado nangi natrabani. Madu tabada kothumsu hoine pharene hairaga khumduna phau kharadu thumok amada puraga halaklamme. Mana purakhiba phaudu magi nupine suraga numidangdugi sara oinaramme. Apangba kothumgi maraldu asingba methilna lauthoklaga madugi mahu mayai samnanaba miranbu maran oina hajilaga dos koknanaba hotnakhi. Maring zatigi chanabigi matung inna sahi oiba khul amadagi khun amada chanaraga isai tanaba laisa pakhangsingna numit nini humni isai saknai. Asigumba isai tanaba asidi ahing yarek naraga isai tanai. Asigumba matam asidi February amasung March thada chatnai. Masigumba matam asi yoksilakuna Methilna kothumbu nongmagi numidang waram amada mayumdagi kauthoklammi. Aduga hairamme. Kothum aikoina khoisidi pakhang sarini haiduna laisabi lawbasu yaribani. Ha Methil adu orabasu karam tawruni. Aikoigi laibakna tamkhraba maledana. Isa poktabasu poktana nupi laikhredana. Hera kothum nupa ama oirabanina isa leitrabadi mina noknaba tare. Laisabi amamamtang lahorasi. Ngasi numidang sida aikoigi sida khulanbadagi laisabi singse isai tanaba lakadauriye. Itaw aikoigi nupi laina karamna laisabi lawgadoribano phatteda mado. Hera kothum adudi irai laida nangisu aigisu makhoina yoraktingaida aikoigi nupi singse hatokhrasi. Itaw nangbu ngamgadrane? Itaw nangna thajadrabadi aina yotkokna nakhangda amuktang thabada aigi nupido adumak sikhragadabani. Phare adudi Methil nahak hana hektamak hauraklo. Ho phare nangna hauraklo hairebanina ai hana haururage ko. Asomna hairemlaga Methildu mayum tana parap chatkre. Aduga magi phauradu yumgi kadugi phaklangda ngakhatlaga sai amana pop tharaga kothum aigidi losilehe. Asomna mayomdagi yamna kanna laurakpa matamda taraduna kothumna makhutta yotkok amakhak pairaga imungda thuna yangna chaksilaklammi. Magi nupidu chaksangda phamduna numidangi insang semlaga phamlamme. Magi nupidugi nakhangda yorkhoktuna amuktang thakibadadi magi nupidu chakhumangduda sangna sallaga taramme. Mathwai langgedabagi leiringai matamduda mahakna mapalomda senthoraktuna Methilda hairamme. Methil aigisu losinkre haujikti karam toksira. Methilda madu tarubada kothum oiba maklane aigidi phaurada yaikibani. Masidagi asengbamak hatokhrabara haiduna Methilna kothumgi mayumda laklamme. Matamdudadi magi nupidu laimai thakta sangna taraga mathwai lalamle. Kothum nangna toribase ataina ukhrabadi aikhoi soiba tare. Yamna thuna asiba haksangse hanagi mang amanbaduda yamna thuna punanaba tausi. Aduga magi mathong mangamse losinaba tausi. Asomna hainaraga makhoi anina kothumgi nupigi asiba haksangdu mathong mangam losinki. Masigi matung matam kharagi matungni matamgi matung inna singmi imung khudingmakna magi imungna sahi amagi chanabagi thabak sufam pamlau mafam apam ba yengnaba haunaraklabada kothum hariba nupa asisu magi pamlaugi damak u yamna kungna hauba mafam ama khudam tauraga thamlamme. Miyamna magi pamlaugi lam kanakhraba matamduda Methildi thabak suba haibasidi masada tilai khombi subagumna adumak lairamme. Kothum magi nupi laikhidrabasu thabak suba haibasidi magi hainabini. Mana kanjaramba pamlaudu mafam sauna haiduklaga kanghallamme. Thabak suba haiba asibu tilai khombi hagatsabagumna tanjakhraba Methildudi magi nupina saimalabaduda mana nongmadi magi pamlau oinanaba lamyengba chatlamme. Mahakna asongba u yamna hauba mafamda sangba tankhiduna uwa napinarang idalan na hauba singyagi napom amabu kalamlaga mayumda halaklamme. Mathangi numitasu magi nupina saimallaba aduda pamlau haiba chatki.
ꯁꯤꯡꯌꯥꯗꯨꯃ ꯅꯣꯡꯃ ꯍꯥꯏꯗꯠꯄꯗ ꯂꯣꯏꯔꯗꯨꯅ ꯃꯌꯨꯝꯗ ꯍꯜꯂꯛꯂꯝꯃꯤ ꯑꯗꯨꯒ ꯃꯥꯒꯤ ꯅꯨꯄꯤꯕꯨ ꯌꯨ ꯎꯇꯣꯡ ꯑꯃ ꯐꯖꯅ ꯍꯜꯍꯜꯂꯒ ꯃꯥꯒꯤ ꯅꯨꯄꯤꯗ ꯃꯥꯅ ꯁꯨꯔꯝꯕ ꯊꯕꯛ ꯑꯗꯨꯒꯤ ꯃꯔꯝꯗ ꯍꯔꯥꯎꯅ ꯊꯥꯒꯠꯆꯔꯒ ꯇꯝꯂꯝꯃꯤ ꯅꯨꯃꯤꯠ ꯈꯔꯅꯤ ꯂꯩꯔꯕꯗ ꯃꯥꯅ ꯍꯥꯏꯗꯠꯈꯤꯕ ꯅꯥꯄꯤ ꯁꯤꯡꯅꯥꯡꯁꯤꯡꯗꯨ ꯅꯨꯡꯁꯥꯅ ꯀꯪꯂꯛꯈꯤ ꯅꯣꯡꯃꯗꯤ ꯀꯣꯊꯨꯝꯒꯤ ꯌꯨꯝꯗ ꯑꯃꯨꯛ ꯂꯥꯛꯂꯒ ꯃꯈꯣꯏꯅ ꯁꯨꯈꯤꯕ ꯊꯕꯛꯇꯨꯒꯤ ꯃꯔꯝꯗ ꯋꯥꯔꯤ ꯁꯥꯅꯔꯝꯃꯤ ꯑꯗꯨꯒ ꯂꯧꯐꯝꯗꯨ ꯌꯦꯡꯂꯨꯁꯤ ꯍꯥꯏꯅ ꯍꯥꯏꯔꯝꯃꯤ ꯃꯦꯊꯤꯜꯅ ꯀꯣꯊꯨꯝꯕꯨ ꯆꯤꯡꯗꯣꯜ ꯑꯃꯒꯤ ꯃꯊꯛꯇ ꯄꯨꯈꯠꯈꯤ ꯏꯀꯣꯛ ꯀꯣꯛꯂꯕ ꯃꯐꯝꯗ ꯅꯥꯄꯤ ꯈꯔ ꯍꯧꯕ ꯑꯗꯨꯕꯨ ꯏꯔꯥꯏ ꯂꯥꯏꯅ ꯆꯤꯡꯃꯥꯏ ꯑꯃ ꯊꯨꯡꯅ ꯍꯥꯏꯗꯠꯈꯤꯕ ꯑꯣꯏꯕꯅ ꯑꯔꯥꯞꯄꯗꯒꯤ ꯌꯦꯡꯈꯤꯕꯗꯗꯤ ꯃꯦꯊꯤꯜꯒꯤꯗꯨꯗꯤ ꯀꯌꯥꯒꯤ ꯃꯇꯤꯛ ꯆꯥꯎꯈꯤ ꯑꯗꯨꯒ ꯀꯣꯊꯨꯝꯒꯤꯗꯤ ꯎ ꯀꯨꯡꯅ ꯍꯧꯕ ꯃꯐꯝ ꯍꯥꯏꯕꯗꯤ ꯂꯝ ꯆꯥꯎꯅ ꯀꯣꯛꯄ ꯉꯝꯗꯕꯅꯤꯅ ꯑꯔꯥꯞꯄꯗꯒꯤ ꯌꯦꯡꯈꯤꯕꯗ ꯂꯝꯗꯨ ꯏꯄꯤꯛ ꯄꯤꯛꯅ ꯎꯈꯤ ꯀꯣꯊꯨꯝ ꯅꯪꯒꯤꯗꯤ ꯏꯄꯤꯛ ꯄꯤꯛꯏꯅ ꯑꯩꯒꯤꯅ ꯆꯥꯎꯕ ꯐꯖꯕ ꯍꯦꯜꯂꯤ ꯀꯣꯊꯨꯝ ꯅꯪꯒꯤ ꯑꯄꯤꯛꯄ ꯑꯁꯤꯒ ꯑꯩꯒꯤ ꯑꯆꯧꯕꯁꯤꯒ ꯑꯣꯟꯊꯣꯛꯅꯔꯁꯤ ꯃꯦꯊꯤꯜꯅ ꯊꯦꯝꯍꯜꯂꯕꯗꯨꯗ ꯀꯣꯊꯨꯝꯁꯨ ꯍꯔꯥꯎꯅ ꯌꯥꯔꯝꯃꯤ ꯍꯧꯖꯤꯛꯇꯤ ꯃꯈꯣꯏꯅꯤ ꯌꯥꯅꯈꯤꯕꯒꯤ ꯃꯇꯨꯡ ꯏꯟꯅ ꯃꯥꯒꯤ ꯁꯔꯨꯛꯇꯨ ꯄꯥꯝꯕꯩ ꯊꯥꯅꯔꯝꯃꯤ ꯃꯦꯊꯤꯜꯒꯤ ꯁꯔꯨꯛꯇꯨꯗꯤ ꯑꯀꯨꯡꯕ ꯎ ꯋꯥ ꯍꯧꯐꯝꯗꯨ ꯀꯣꯊꯨꯝꯅ ꯌꯥꯟꯊꯠꯂꯒ ꯃꯥꯒꯤ ꯁꯔꯨꯛ ꯑꯣꯏꯅ ꯐꯪꯖꯔꯕꯗꯨꯗ ꯃꯦꯊꯤꯜꯗꯨ ꯀꯌꯥꯗ ꯃꯄꯨꯛꯅꯤꯡꯗ ꯄꯦꯟꯖꯔꯝꯃꯤ ꯃꯦꯊꯤꯜꯅ ꯑꯁꯥ ꯌꯥꯝꯅ ꯆꯥꯎꯅ ꯂꯥꯃꯩ ꯊꯥꯕ ꯍꯧꯔꯛꯈꯤ ꯍꯧꯖꯤꯛꯇꯤ ꯄꯥꯝꯕꯩ ꯊꯥꯅꯔꯦ ꯃꯦꯊꯤꯜꯅ ꯐꯔꯔꯣꯏ ꯈꯟꯗꯨꯅ ꯀꯣꯊꯨꯝꯗ ꯄꯤꯊꯣꯛꯈꯤꯕ ꯂꯧꯐꯝꯗꯨ ꯌꯥꯝꯅ ꯅꯤꯡꯊꯤꯅ ꯃꯩ ꯆꯥꯛꯂꯛꯈꯤ ꯑꯗꯨꯒ ꯃꯥꯅ ꯌꯥꯝꯅ ꯐꯔꯒꯅꯤ ꯈꯟꯗꯨꯅ ꯇꯧꯖꯈꯤꯕ ꯂꯧꯐꯝꯗꯨꯗꯤ ꯃꯩ ꯐꯖꯅ ꯆꯥꯛꯎ ꯍꯥꯏꯕ ꯏꯌꯥꯃꯛ ꯌꯥꯗꯅ ꯀꯥꯔꯨꯝ ꯆꯣꯡꯒꯥꯟ ꯃꯩ ꯆꯥꯛꯄ ꯑꯣꯏꯔꯛꯈꯤ ꯑꯗꯨꯕꯨ ꯃꯈꯣꯏ ꯑꯅꯤꯗꯨꯗꯤ ꯃꯥꯒꯤ ꯂꯧꯐꯝꯁꯤꯡꯗꯨ ꯂꯧ ꯍꯨꯟꯕ ꯌꯥꯅꯕꯒꯤꯗꯃꯛ ꯀꯟꯅ ꯁꯦꯝꯅꯈꯤ ꯂꯧꯐꯝꯁꯤꯡꯗꯨ ꯁꯦꯝ ꯁꯥꯕ ꯂꯣꯏꯔꯗꯨꯅ ꯐꯧꯗꯤ ꯇꯥꯅꯈ꯭ꯔꯦ ꯃꯇꯝꯒꯤ ꯃꯇꯨꯡ ꯏꯟꯅ ꯀꯨꯝꯒꯤ ꯅꯣꯡ ꯂꯥꯛꯂꯦ ꯂꯧꯗ ꯍꯨꯟꯈꯤꯕ ꯐꯧ ꯍꯧꯅꯔꯛꯂꯦ ꯊꯥ ꯈꯔꯒꯤ ꯃꯇꯨꯡꯗꯒꯤꯗꯤ ꯐꯧꯅꯥꯁꯤꯡ ꯑꯗꯨꯅ ꯃꯀꯥ 3-4 ꯁꯨꯔꯗꯨꯅ ꯋꯥꯡꯈꯠꯂꯛꯈꯤ ꯃꯦꯊꯤꯜꯅ ꯌꯥꯝꯅ ꯄꯥꯝꯖꯅ ꯑꯣꯟꯅꯈꯤꯕ ꯂꯧꯐꯝꯒꯤ ꯐꯧꯗꯨꯗꯤ ꯏꯔꯟ ꯂꯟꯅ ꯏꯉꯥꯡ ꯉꯥꯡꯅ ꯐꯠꯂꯝꯗꯦ ꯑꯗꯨꯒ ꯀꯣꯊꯨꯝꯒꯤꯗꯤ ꯆꯞ ꯆꯥꯕ ꯃꯑꯣꯡꯗ ꯐꯧ ꯄꯥꯝꯕꯤꯁꯤꯡꯗꯨ ꯏꯁꯪ ꯁꯪꯅ ꯀꯌꯥꯗ ꯐꯖꯅ ꯂꯩꯔꯝꯃꯤ ꯅꯣꯡꯃꯒꯤ ꯅꯨꯃꯤꯠꯇ ꯃꯦꯊꯤꯜ ꯍꯥꯏꯔꯤꯕ ꯅꯨꯄꯥ ꯑꯁꯤꯅ ꯃꯥꯒꯤ ꯂꯧꯒꯤ ꯐꯧ ꯃꯑꯣꯡ ꯑꯗꯨꯒ ꯀꯣꯊꯨꯝꯒꯤ ꯂꯧꯒꯤ ꯐꯧ ꯃꯑꯣꯡ ꯑꯗꯨꯒ ꯃꯇꯣꯝꯇ ꯆꯠꯂꯒ ꯌꯦꯡꯂꯝꯃꯤ ꯃꯥꯒꯤ ꯐꯧꯗꯨꯒꯤ ꯃꯑꯣꯡ ꯃꯇꯧ ꯑꯃꯗꯤ ꯀꯣꯊꯨꯝꯒꯤ ꯐꯧꯗꯨꯒꯤ ꯃꯑꯣꯡ ꯃꯇꯧꯗꯨꯒꯤ ꯈꯦꯠꯅꯕꯗꯨ ꯎꯔꯨꯕꯗꯨꯗ ꯃꯍꯥꯛꯅ ꯃꯄꯨꯛꯅꯤꯡꯗ ꯈꯣꯏꯔꯥꯡꯈꯤ ꯑꯗꯨꯕꯨ ꯃꯥꯅ ꯅꯨꯃꯤꯠꯇꯨꯒꯤ ꯃꯊꯪꯗ ꯀꯣꯊꯨꯝꯒꯤ ꯃꯌꯨꯝꯗ ꯂꯥꯛꯂꯒ ꯃꯈꯣꯏꯅꯤ ꯄꯥꯝꯂꯧ ꯌꯦꯡꯂꯨꯁꯤ ꯍꯥꯏꯗꯨꯅ ꯃꯦꯊꯤꯜꯒꯤ ꯂꯧꯐꯝꯗ ꯍꯥꯟꯅ ꯆꯠꯂꯝꯃꯤ ꯃꯦꯊꯤꯜꯅ ꯃꯥꯒꯤ ꯂꯧꯐꯝꯗ ꯍꯦꯛ ꯌꯧꯕ ꯃꯇꯝꯗ ꯂꯧꯄꯥꯟꯗ ꯃꯀ꯭ꯔꯥꯡ ꯐꯥꯛꯂꯗꯨꯅ ꯃꯀꯣꯛ ꯂꯨꯛꯊꯔꯒ ꯃꯥꯒꯤ ꯐꯧ ꯄꯥꯝꯕꯤꯁꯤꯡꯗꯨ ꯌꯦꯡꯂꯝꯃꯤ ꯃꯇꯝꯗꯨꯗ ꯀꯌꯥꯗ ꯐꯖꯅ ꯀꯨꯡꯅ ꯅꯤꯡꯊꯤꯅ ꯎꯔꯝꯃꯤ ꯃꯗꯨꯗ ꯀꯣꯊꯨꯝꯕꯨꯁꯨ ꯌꯦꯡꯉꯨ ꯐꯖꯗ꯭ꯔꯅꯦ ꯍꯥꯏꯅ ꯍꯥꯏꯔꯝꯃꯤ ꯀꯣꯊꯨꯝꯁꯨ ꯃꯦꯊꯤꯜꯅ ꯌꯦꯡꯈꯤꯕ ꯑꯗꯨꯒ ꯆꯞ ꯃꯥꯟꯅꯕ ꯃꯑꯣꯡꯗ ꯌꯦꯡꯂꯨꯕ ꯀꯥꯟꯗꯗꯤ ꯃꯥꯅꯁꯨ ꯍꯣꯏꯅꯦ ꯌꯥꯝꯅ ꯐꯖꯩꯅꯦ ꯍꯥꯏꯔꯝꯃꯤ ꯃꯗꯨꯗꯒꯤꯗꯤ ꯃꯦꯊꯤꯜꯅ ꯅꯪꯒꯤꯁꯨ ꯌꯦꯡꯂꯨꯁꯤ ꯍꯥꯏꯔꯕꯗ ꯃꯥꯅꯁꯨ ꯌꯥꯔꯝꯃꯤ ꯃꯈꯣꯏ ꯑꯅꯤꯗꯨ ꯃꯦꯊꯤꯜꯅ ꯂꯝꯕꯤ ꯆꯤꯡꯂꯒ ꯀꯣꯊꯨꯝꯒꯤ ꯂꯧꯐꯝ ꯇꯥꯅ ꯂꯥꯛꯂꯝꯃꯤ ꯃꯦꯊꯤꯜꯅ ꯂꯧꯒꯤ ꯆꯤꯗꯥꯏꯗ ꯍꯧꯕ ꯎ ꯄꯥꯝꯕꯤ ꯑꯆꯧꯕ ꯑꯃꯒꯤ ꯃꯊꯛꯇ ꯀꯥꯈꯠꯂꯝꯃꯤ ꯃꯦꯊꯤꯜꯅ ꯎ ꯄꯥꯝꯕꯤꯒꯤ ꯃꯊꯛꯇꯒꯤ ꯍꯥꯏꯔꯛꯈꯤ ꯀꯣꯊꯨꯝ ꯀꯔꯤꯒꯤꯅꯣ ꯉꯁꯤꯗꯤ ꯀꯨꯝꯁꯤꯗꯤ ꯅꯪꯒꯤ ꯐꯧꯁꯦ ꯐꯧꯗꯤ ꯐꯠꯇꯕ ꯍꯨꯟꯈꯤꯕꯅꯔ ꯏꯔꯜ ꯂꯜꯂꯦ ꯏꯉꯥꯡꯁꯨ ꯉꯥꯡꯁꯤꯜꯂꯦ ꯐꯠꯇ꯭ꯔꯦꯅꯦ ꯅꯍꯥꯛꯁꯨ ꯊꯥꯖꯗ꯭ꯔꯕꯗꯤ ꯎꯁꯤꯒꯤ ꯃꯊꯛꯇ ꯀꯥꯈꯠꯂꯒ ꯌꯦꯡꯂꯣ ꯂꯥꯎ ꯀꯣꯊꯨꯝꯁꯨ ꯑꯆꯨꯝꯕ ꯑꯣꯏꯔꯕ ꯃꯥꯜꯂꯦ ꯈꯟꯗꯨꯅ ꯎ ꯄꯥꯝꯕꯤꯗꯨꯒꯤ ꯃꯊꯛꯇ ꯋꯥꯡꯅ ꯀꯥꯈꯠꯂꯝꯃꯤ ꯃꯍꯥꯛꯅ ꯃꯊꯛꯇꯒꯤ ꯌꯦꯡꯊꯔꯛꯄ ꯃꯇꯝꯗꯗꯤ ꯃꯦꯊꯤꯜꯅ ꯍꯥꯏꯕꯒꯨꯝꯅ ꯐꯧ ꯄꯥꯝꯕꯤꯁꯤꯡꯗꯨ ꯏꯔꯜ ꯂꯟꯅ ꯎꯔꯝꯃꯤ ꯃꯗꯨꯗ ꯃꯥꯅꯁꯨ ꯍꯣꯏꯅꯦ ꯀꯔꯤꯒꯤꯅꯣ ꯀꯨꯝꯁꯤꯗꯤ ꯐꯧꯗꯤꯁꯨ ꯑꯐꯕ ꯈꯜꯂꯒ ꯍꯨꯟꯈꯤꯕꯅꯤ ꯃꯩꯒꯤ ꯇꯥꯡꯒꯣꯏꯁꯨ ꯌꯥꯝꯅ ꯐꯖꯈꯤꯕꯅꯤ ꯀꯔꯝ ꯇꯧꯈꯤꯗꯨꯅ ꯐꯧ ꯄꯥꯝꯕꯤꯁꯤ ꯂꯟꯅ ꯍꯧꯈ꯭ꯔꯤꯕꯅꯣ ꯑꯩ ꯈꯪꯗ꯭ꯔꯦ ꯑꯁꯨꯝꯅ ꯍꯥꯏꯅꯔꯕ ꯃꯇꯨꯡꯗ ꯃꯦꯊꯤꯜꯅ ꯀꯣꯊꯨꯝꯗ ꯍꯥꯏꯔꯝꯃꯤ ꯐꯔꯦ ꯀꯣꯊꯨꯝ ꯀꯔꯤꯒꯤ ꯅꯍꯥꯛ ꯋꯥꯈꯜ ꯅꯨꯡꯉꯥꯏꯇ꯭ꯔꯤꯕꯅꯣ ꯅꯪꯒꯤ ꯐꯠꯇꯕ ꯂꯧꯁꯦ ꯃꯁꯤꯅ ꯑꯩꯒꯤ ꯑꯣꯏꯔꯒꯦ ꯑꯩꯒꯤ ꯑꯐꯕꯁꯦ ꯃꯁꯤꯅ ꯅꯪꯒꯤ ꯑꯣꯏꯖꯔꯣ ꯑꯁꯨꯝ ꯇꯧꯔꯒ ꯀꯣꯊꯨꯝꯒꯤ ꯑꯐꯕ ꯂꯧꯐꯝ ꯑꯗꯨꯕꯨꯅ ꯃꯦꯊꯤꯜꯅ ꯂꯧꯕꯤꯔꯝꯃꯤ ꯑꯗꯨꯒ ꯃꯥꯒꯤ ꯐꯠꯇ꯭ꯔꯕ ꯏꯔꯜ ꯂꯟꯅ ꯍꯧꯕ ꯂꯧꯐꯝ ꯑꯗꯨꯕꯨꯅ ꯀꯣꯊꯨꯝꯗ ꯄꯤꯔꯝꯃꯤ ꯀꯣꯊꯨꯝꯁꯨ ꯃꯉꯣꯟꯗ ꯑꯐꯕ ꯐꯧ ꯂꯧ ꯄꯤꯕꯤꯔꯦ ꯍꯥꯏꯗꯨꯅ ꯌꯥꯝꯅ ꯍꯔꯥꯎꯅ ꯃꯦꯊꯤꯜꯕꯨ ꯉꯝꯈꯩ ꯂꯩꯇꯅ ꯅꯨꯡꯁꯤꯖꯕꯒ ꯂꯣꯏꯅꯅ ꯃꯈꯣꯏꯅꯤ ꯅꯨꯡꯉꯥꯏꯕ ꯋꯥꯔꯤ ꯀꯌꯥꯃꯔꯨꯝ ꯁꯥꯔꯒ ꯅꯣꯛꯈꯦꯗꯨꯅ ꯃꯌꯨꯝꯂꯣꯝꯗ ꯍꯜꯂꯛꯂꯝꯃꯤ ꯀꯣꯊꯨꯝꯗꯤ ꯃꯍꯥꯛꯀꯤ ꯁꯔꯨꯛ ꯑꯣꯏꯈ꯭ꯔꯕꯅꯤꯅ ꯅꯣꯡꯃꯇꯁꯨ ꯀꯥꯡꯕ ꯂꯩꯇꯅ ꯐꯧ ꯄꯦꯡꯕ ꯌꯥꯝꯅ ꯀꯟꯅ ꯍꯣꯠꯅꯔꯝꯃꯤ ꯌꯥꯝꯅ ꯐꯠꯈꯤꯗ꯭ꯔꯕ ꯐꯧ ꯄꯥꯝꯕꯤꯁꯤꯡ ꯑꯗꯨ ꯃꯥꯅ ꯃꯈꯣꯡ ꯁꯣꯝꯕꯗꯒꯤ ꯅꯣꯡꯃꯒꯤ ꯐꯖꯔꯛꯂꯝꯃꯤ ꯃꯦꯊꯤꯜꯗꯤ ꯋꯥꯈꯜ ꯌꯥꯝꯅ ꯆꯥꯎꯅ ꯐꯧ ꯍꯩꯅꯕꯒꯤꯗꯃꯛ ꯀꯣꯠ ꯆꯥꯎꯅ ꯁꯥꯕ ꯍꯧꯈ꯭ꯔꯦ
ꯑꯗꯨꯕꯨ ꯃꯥꯅ ꯑꯁꯥ ꯆꯥꯎꯅ ꯇꯧꯖꯔꯤꯕ ꯂꯧꯐꯝꯗꯨꯒꯤ ꯐꯧ ꯆꯔꯣꯡ ꯁꯥꯠꯂꯛꯇꯨꯅ ꯃꯔꯨ ꯂꯨꯞꯊꯔꯛꯂꯦ꯫ ꯁꯤꯡꯃꯤꯁꯤꯡꯒꯤ ꯍꯧꯅꯁꯥ ꯈꯨꯂꯪ ꯍꯧꯕ ꯍꯥꯏꯕꯁꯤ ꯃꯇꯝ ꯃꯇꯝꯒꯤ ꯊꯕꯛꯀꯤ ꯃꯑꯣꯡ ꯃꯇꯨꯡ ꯏꯟꯅ ꯍꯧꯅꯩ꯫ ꯍꯧꯖꯤꯛꯇꯤ ꯀꯣꯊꯨꯝꯅ ꯃꯦꯊꯤꯜꯕꯨ ꯂꯧꯔꯣꯛ ꯈꯨꯂꯪ ꯍꯧꯔꯁꯤ ꯍꯥꯏꯗꯨꯅ ꯍꯧꯔꯛꯂꯝꯃꯤ꯫ ꯍꯧꯖꯤꯛꯇꯤ ꯀꯣꯊꯨꯝꯅ ꯃꯦꯊꯤꯜꯕꯨ ꯂꯧꯔꯣꯛ ꯈꯨꯂꯪ ꯍꯧꯔꯁꯤ ꯍꯥꯏꯗꯨꯅ ꯍꯧꯔꯝꯃꯤ꯫ ꯐꯧ ꯂꯣꯛꯄꯒꯤ ꯊꯕꯛ ꯃꯊꯪ ꯃꯊꯪ ꯆꯠꯅꯕ ꯍꯧꯔꯛꯇꯨꯅ ꯀꯣꯊꯨꯝꯒꯤ ꯐꯧꯗꯨ ꯌꯥꯝꯅ ꯅꯤꯡꯊꯤꯖꯅ ꯀꯥꯔꯛꯂꯝꯃꯤ꯫ ꯑꯗꯨꯒ ꯃꯦꯊꯤꯜꯒꯤꯁꯨ ꯐꯧ ꯈꯥꯎꯅꯤꯡꯉꯥꯏ ꯈꯨꯂꯪ ꯇꯝꯅꯗꯨꯅ ꯈꯨꯠꯂꯪ ꯃꯌꯥꯝꯗꯨ ꯂꯧ ꯀꯨꯝꯂꯛꯂꯦ꯫ ꯑꯉꯛꯄꯒꯤ ꯃꯇꯧꯅꯤ꯫ ꯑꯁꯥ ꯋꯥꯡꯅ ꯇꯧꯖꯔꯝꯕ ꯃꯦꯊꯤꯜꯒꯤ ꯂꯧꯐꯝ ꯌꯧꯔꯛꯄ ꯀꯥꯟꯗꯗꯤ ꯈꯨꯂꯪꯒꯤ ꯃꯤꯌꯥꯝꯅ ꯑꯉꯛꯄ ꯑꯃꯁꯨ ꯑꯣꯏꯅꯈꯤ꯫ ꯃꯥꯒꯤ ꯄꯥꯝꯂꯧꯗꯨ ꯐꯧ ꯂꯧ ꯑꯣꯏꯔꯝꯗꯗꯅ ꯅꯥꯄꯤ ꯂꯧ ꯑꯣꯏꯔꯝꯂꯦ꯫ ꯀꯨꯡꯂꯕ ꯅꯥꯄꯤ ꯃꯔꯛꯇꯒꯤ ꯐꯧ ꯄꯥꯝꯕꯤ ꯈꯔ ꯈꯔ ꯂꯩꯈꯠꯂꯛꯄ ꯑꯗꯨꯅ ꯁꯥꯠꯈ꯭ꯔꯤꯕ ꯐꯧ ꯆꯔꯣꯡꯁꯤꯡ ꯑꯗꯨꯁꯨ ꯎꯆꯦꯛꯅ ꯆꯥꯊꯣꯛꯈꯤꯕꯗꯒꯤ ꯆꯨꯝꯗ꯭ꯔꯤꯡ ꯆꯨꯝꯗ꯭ꯔꯤꯡ ꯌꯨꯡꯅ ꯂꯩꯔꯝꯃꯤ꯫ ꯃꯦꯊꯤꯜꯒꯤ ꯂꯧꯒꯤ ꯐꯧ ꯆꯔꯣꯡꯁꯤꯡꯗꯨ ꯎꯔꯨꯕ ꯃꯇꯝꯗ ꯈꯨꯂꯪ ꯃꯤꯌꯥꯝꯅ ꯃꯥꯕꯨ ꯁꯥꯊꯤꯅ ꯀꯔꯦꯝꯅꯕ ꯍꯧꯔꯛꯈꯤ꯫ ꯃꯦꯊꯤꯜ, ꯀꯨꯝꯁꯤꯗꯤ ꯐꯧ ꯍꯩꯅꯕ ꯀꯣꯠꯁꯨ ꯐꯅ ꯆꯥꯎꯅ ꯅꯤꯡꯊꯤꯅ ꯁꯦꯝ ꯁꯥꯈ꯭ꯔꯦ꯫ ꯅꯪꯒꯤ ꯀꯨꯝꯁꯤ ꯀꯥꯔꯛꯀꯗꯕ ꯐꯧꯌꯥꯝꯗꯣ ꯆꯥꯕ ꯂꯣꯏꯕ ꯉꯝꯗꯗꯅ ꯀꯣꯛꯐꯥꯏ ꯀꯥꯗꯨꯅ ꯀꯣꯛꯐꯥꯏ ꯑꯣꯏꯅ ꯆꯥꯕ ꯇꯥꯔꯦꯗꯣ꯫ ꯈꯨꯂꯪ ꯃꯤꯌꯥꯝꯅ ꯅꯣꯛꯅꯈꯤꯕꯗꯨꯗ ꯃꯦꯊꯤꯜ ꯏꯀꯥꯏꯕꯅ ꯂꯣꯏꯔꯦ꯫ ꯑꯗꯨꯕꯨ ꯎꯄꯥꯏ ꯂꯩꯇꯕꯗꯒꯤ ꯃꯥꯒꯤ ꯈꯨꯂꯪ ꯃꯌꯥꯝꯗꯨ ꯎꯃꯪꯗ ꯆꯪꯍꯜꯂꯒ ꯍꯩꯔꯤꯠ ꯑꯃꯨꯟꯕ ꯃꯄꯣꯠ ꯑꯃꯃꯝ ꯍꯦꯛꯂꯝꯃꯤ꯫ ꯑꯗꯨꯒ ꯃꯥꯒꯤ ꯀꯣꯠ ꯑꯗꯨ ꯄꯤꯛ ꯊꯟꯕ ꯃꯈꯩ ꯍꯩꯖꯤꯟꯈ꯭ꯔꯦ꯫ ꯎꯄꯥꯏ ꯂꯩꯇꯗꯨꯅ ꯐꯧ ꯀꯣꯠꯀꯤ ꯃꯍꯨꯠꯇ ꯍꯩꯔꯤꯠ ꯑꯃꯨꯟꯕ ꯀꯣꯠ ꯑꯃ ꯑꯣꯟꯊꯣꯛꯂꯝꯃꯤ꯫ ꯅꯨꯃꯤꯠ ꯈꯔꯅꯤꯒꯤ ꯃꯇꯨꯡꯗ ꯃꯦꯊꯤꯜꯅ ꯀꯣꯊꯨꯝꯒꯤ ꯃꯌꯨꯝꯗ ꯂꯩꯀꯥꯏ ꯀꯣꯏꯕ ꯆꯠꯂꯝꯃꯤ꯫ ꯃꯥꯅ ꯀꯣꯊꯨꯝꯗ ꯑꯁꯨꯝꯅ ꯍꯪꯂꯝꯃꯤ꯫ ꯏꯇꯥꯎ, ꯅꯍꯥꯛꯇꯤ ꯑꯣꯟꯊꯣꯛꯅ ꯋꯥꯔꯝꯂꯒꯅꯤꯗꯣ꯫ ꯅꯨꯄꯤꯁꯨ ꯂꯩꯇ꯭ꯔꯦ, ꯆꯥꯛꯊꯣꯡ ꯐꯧꯁꯨꯁꯨ ꯅꯇꯣꯝꯇ ꯍꯣꯠꯅꯔꯝꯒꯗꯕꯗꯣ꯫ ꯃꯗꯨ ꯈꯜꯂꯨꯕꯗ ꯑꯩꯗꯤ ꯑꯣꯟꯊꯣꯛꯅꯕꯨ ꯅꯨꯡꯉꯥꯏꯈꯤꯗ꯭ꯔꯦ꯫ ꯀꯣꯊꯨꯝꯅ ꯍꯥꯏꯔꯝꯃꯤ꯫ ꯏꯇꯥꯎ, ꯀꯔꯝ ꯇꯧꯅꯤ, ꯋꯥꯔꯕꯁꯨ ꯋꯥꯅ ꯏꯔꯥꯏꯕꯛꯇ ꯇꯝꯈ꯭ꯔꯕ ꯃꯥꯜꯂꯦ꯫ ꯃꯦꯊꯤꯜꯅ ꯈꯨꯝꯂꯝꯃꯤ꯫ ꯏꯇꯥꯎ, ꯐꯧꯁꯨ ꯐꯧꯔꯕ, ꯁꯨꯁꯨ ꯁꯨꯔꯕ, ꯈꯩꯕꯁꯨ ꯈꯩꯔꯕ, ꯊꯣꯡꯕꯁꯨ ꯅꯁꯥꯅ ꯊꯣꯡꯂꯕ, ꯑꯗꯨꯗꯤ ꯅꯪꯗꯤ ꯍꯤꯡꯕꯗ ꯋꯥꯔꯝꯂꯒꯅꯤꯕꯣ꯫ ꯁꯨꯝꯗꯧꯔꯁꯤ, ꯑꯩ ꯑꯃ ꯍꯥꯏꯔꯒꯦ꯫ ꯅꯨꯡꯁꯥꯗ ꯐꯧꯕꯁꯨ ꯅꯥꯏꯗ꯭ꯔꯕ, ꯅꯪꯅ ꯍꯦꯛ ꯂꯥꯝꯂꯛꯄꯒ ꯍꯦꯛꯇꯃꯛ ꯂꯧꯔꯒ ꯆꯥꯕ ꯌꯥꯔꯕ ꯀꯨꯝꯁꯤꯒꯤꯗꯃꯛꯇ ꯑꯩꯒꯤ ꯍꯩꯔꯤꯠ ꯑꯃꯨꯟꯕ ꯀꯣꯠ ꯑꯃꯁꯤꯒ ꯅꯪꯒꯤ ꯀꯣꯠ ꯑꯃꯁꯤꯒ ꯍꯦꯛꯇꯃꯛ ꯑꯣꯟꯊꯣꯛꯅꯔꯁꯤ꯫ ꯑꯩꯒꯤꯗꯤ ꯅꯨꯄꯤ ꯂꯩꯕꯅꯤꯅ ꯐꯧ ꯀꯣꯠꯄ, ꯐꯧ ꯐꯧꯕ, ꯁꯨꯅꯕ ꯊꯣꯡꯅꯕ ꯇꯧꯕꯤꯅꯤꯡꯉꯥꯏ ꯂꯩꯔꯤ꯫ ꯑꯁꯨꯝꯅ ꯍꯥꯏꯔꯛꯄꯗ ꯀꯣꯊꯨꯝꯁꯨ ꯍꯣꯏꯅꯦ, ꯃꯗꯨꯅ ꯈꯖꯤꯛꯇꯪ ꯁꯥꯐꯒꯗꯕ ꯃꯥꯜꯂꯦ, ꯅꯪꯅ ꯑꯣꯟꯅꯔꯁꯤ ꯍꯥꯏꯔꯕꯗꯤ ꯍꯦꯛꯇꯃꯛ ꯑꯣꯟꯊꯣꯛꯅꯔꯁꯤ ꯑꯁꯨꯝꯅ ꯍꯥꯏꯔꯝꯃꯤ꯫ ꯃꯁꯤꯗꯒꯤ ꯃꯈꯣꯏꯅꯤꯒꯤ ꯀꯣꯠꯇꯨ ꯑꯣꯟꯊꯣꯛꯅꯔꯝꯃꯤ꯫ ꯀꯣꯊꯨꯝꯗꯤ ꯆꯥꯛ ꯂꯥꯝꯕ ꯈꯨꯗꯤꯡꯒꯤ ꯍꯩꯔꯤꯠ ꯑꯗꯨꯕꯨ ꯀꯣꯠꯅꯨꯡꯗꯒꯤ ꯈꯜꯂ ꯈꯜꯂꯒ ꯆꯥꯔꯝꯃꯤ꯫ ꯃꯇꯧ ꯑꯁꯨꯝ ꯇꯧꯗꯨꯅ ꯅꯨꯃꯤꯠ ꯐꯅ ꯌꯥꯝꯅ ꯂꯩꯔꯛꯂꯕ ꯑꯗꯨꯗ ꯃꯍꯥꯛ ꯃꯊꯤ ꯐꯥꯏꯕꯗꯁꯨ ꯍꯩꯔꯤꯠ ꯑꯣꯏꯅ ꯐꯥꯏꯔꯛꯂꯦ꯫ ꯍꯩꯔꯤꯠ ꯑꯃꯨꯟꯕꯕꯨ ꯆꯥꯛ ꯑꯣꯏꯅ ꯆꯥꯔꯛꯂꯕꯗ ꯃꯥꯒꯤ ꯃꯁꯥꯗꯨ ꯑꯅꯥꯕ ꯍꯥꯏꯕꯗꯨ ꯑꯣꯏꯔꯛꯂꯝꯃꯤ꯫ ꯃꯇꯧ ꯑꯁꯨꯝꯅ ꯃꯍꯥꯛ ꯇꯥꯏꯕꯪꯄꯥꯟ ꯊꯥꯗꯣꯛꯈꯤ꯫ ꯑꯗꯨꯒ ꯃꯦꯊꯤꯜꯗꯤ ꯌꯥꯝꯅ ꯅꯨꯡꯉꯥꯏꯅ ꯃꯇꯩ ꯃꯅꯥꯎꯗꯨ ꯀꯣꯠꯀꯤ ꯐꯧꯗꯨ ꯂꯧꯊꯣꯛꯂꯒ ꯁꯨꯝꯕꯜꯗ ꯁꯨꯔ ꯁꯨꯔꯒ ꯍꯥꯎꯅ ꯆꯥꯔꯒ ꯃꯄꯨꯟꯁꯤ ꯂꯦꯟꯈꯤ꯫ ꯃꯤꯑꯣꯏꯕ ꯀꯧꯕꯁꯤꯅ ꯇꯥꯏꯕꯪꯄꯥꯟꯗ ꯍꯤꯡꯂꯤꯉꯩ ꯆꯥꯅꯤꯡꯉꯥꯏ ꯆꯤꯟꯖꯥꯛ ꯃꯈꯜ ꯃꯊꯦꯜ ꯀꯌꯥꯃꯔꯨꯝ ꯏꯁꯣꯔꯅ ꯊꯧꯔꯥꯡꯕꯤꯔꯝꯃꯤ꯫ ꯏꯁꯣꯔ ꯃꯥꯅ ꯁꯦꯝꯕꯤꯔꯝꯂꯕ ꯄꯨꯝꯅꯃꯛꯁꯤ ꯃꯃꯨꯠ ꯇꯥꯍꯟꯕ ꯂꯧꯁꯤꯡ ꯄꯥꯡꯒꯜ ꯍꯥꯞꯄꯤꯔꯝꯕꯗꯨꯕꯨ ꯁꯤꯖꯤꯟꯅꯔꯒ ꯐꯪꯖꯧ ꯅꯣꯝꯖꯧ ꯐꯪꯒꯅꯤ ꯍꯥꯏꯅ ꯄꯣꯔꯝ ꯌꯥꯠꯄꯤꯔꯝꯈꯤ꯫ ꯃꯤꯑꯣꯏꯕ ꯑꯩꯈꯣꯏꯒꯤ ꯄꯣꯔꯝꯁꯤꯡ ꯑꯗꯨꯕꯨ ꯃꯔꯝ ꯆꯥꯅ ꯁꯤꯖꯤꯟꯅꯗ꯭ꯔꯕꯗꯤ ꯃꯗꯨꯒꯤ ꯀꯥꯟꯅꯖꯕꯒꯤ ꯁꯔꯨꯛ ꯐꯪꯕ ꯉꯝꯗꯦ꯫ ꯑꯁꯨꯝꯅ ꯐꯅ ꯁꯤꯡꯖꯔꯕ ꯃꯦꯊꯤꯜ ꯍꯥꯏꯔꯤꯕ ꯅꯨꯄꯥ ꯑꯁꯤꯅ ꯁꯨꯕ ꯅꯣꯝꯕ ꯑꯇꯟꯕ ꯑꯣꯏꯕꯅ, ꯑꯇꯟꯕ ꯃꯤꯁꯛ ꯑꯣꯏꯈꯤꯕꯅ ꯃꯥꯒꯤꯅꯤ ꯍꯥꯏꯕ ꯑꯁꯤꯡꯕ ꯂꯟ ꯃꯆꯦꯠ ꯑꯃꯠꯇꯁꯨ ꯐꯪꯕ ꯉꯝꯂꯝꯗꯅ ꯇꯥꯏꯕꯪꯄꯥꯟꯗ ꯄꯥꯞꯀꯤ ꯑꯣꯏꯕ ꯁꯔꯨꯛꯅ ꯃꯄꯨꯟꯁꯤ ꯂꯣꯝꯈꯤ꯫ ꯑꯗꯨꯒ ꯑꯄꯪꯕ ꯀꯣꯊꯨꯝꯗꯤ ꯃꯄꯥꯡꯒꯜꯅ ꯁꯨꯖ ꯅꯣꯝꯖꯕ ꯇꯟꯗꯕ ꯃꯔꯝꯅ ꯃꯥꯅ ꯇꯧꯖꯔꯨꯕ ꯈꯨꯗꯤꯡ ꯏꯁꯣꯔꯅ ꯄꯦꯟꯕꯤꯔꯗꯨꯅ ꯀꯥꯟꯅꯖꯕ ꯑꯣꯏꯈꯤ꯫ ꯑꯗꯨꯝ ꯑꯣꯏꯅꯃꯛ ꯑꯄꯪꯕꯒꯤ ꯂꯟꯕꯨ ꯑꯁꯤꯡꯕꯅ ꯑꯣꯏꯈꯤ ꯍꯥꯏꯅꯕꯗꯨ ꯊꯣꯛꯈꯤ꯫ ꯑꯄꯪꯕꯒꯤ ꯂꯟꯕꯨ ꯑꯁꯤꯡꯕꯅ ꯑꯣꯏꯖꯈ꯭ꯔꯕꯁꯨ ꯏꯁꯣꯔ ꯃꯍꯥꯛꯅꯗꯤ ꯑꯁꯦꯡꯕ ꯂꯟꯗꯨꯒꯤ ꯃꯄꯨꯗꯨꯗꯤ ꯀꯅꯥꯅꯣ ꯍꯥꯏꯕꯁꯤ ꯇꯁꯦꯡꯅ ꯎꯈ꯭ꯔꯕꯅꯤ꯫ ꯃꯗꯨꯒꯤ ꯑꯆꯨꯝꯕ ꯕꯤꯆꯥꯔꯗꯨꯗꯤ ꯃꯥꯡꯕ ꯌꯥꯗꯕꯅꯤꯅ ꯃꯈꯣꯏꯒꯤ ꯊꯋꯥꯏꯒꯤ ꯂꯝꯕꯤꯗ ꯇꯥꯏꯕꯪꯄꯥꯟꯒꯤ ꯇꯧꯕꯤꯃꯜꯗꯨꯒꯤ ꯁꯔꯨꯛ ꯐꯪꯗꯧꯔꯤꯕꯅꯤ꯫ ꯃꯁꯤꯅꯤ ꯑꯁꯦꯡꯕ ꯁꯦꯡꯗꯕꯗꯨꯒꯤ ꯃꯅꯥꯗꯨ꯫